ꯉꯁꯤꯒꯤ ꯐꯣꯡꯈꯤꯕ ꯇꯣꯉꯥꯟ ꯇꯣꯉꯥꯟꯕ ꯄꯥꯎꯆꯦꯁꯤꯡꯗꯒꯤ ꯂꯧꯈꯠꯄ ꯄꯥꯎ ꯈꯔ ꯑꯞꯗꯦꯠ ꯄꯤꯖꯔꯤ꯫ ꯑꯍꯥꯟꯕꯗ ꯃꯔꯨꯑꯣꯏꯕ ꯄꯥꯎ, ꯀꯨꯀꯤ ꯑꯃꯁꯨꯡ ꯇꯥꯡꯈꯨꯜ ꯚꯣꯂꯨꯟꯇꯤꯌꯔꯒꯤ ꯃꯔꯛꯇ ꯅꯣꯡꯃꯩ ꯀꯥꯞꯅꯈ꯭ꯔꯦ꯫ ꯊꯋꯥꯏ ꯈꯨꯜꯗꯒꯤ ꯁꯛꯈꯪꯗꯕꯁꯤꯡꯅ ꯐꯥꯖꯤꯟꯈꯤꯕ ꯃꯤꯑꯣꯏ ꯑꯅꯤ ꯁꯤꯅ ꯐꯪꯂꯦ꯫ ꯐꯥꯖꯤꯟꯈꯤꯕ ꯇꯥꯡꯈꯨꯜ 21 ꯇꯦꯛꯇ ꯀꯥꯏꯗꯅ ꯊꯥꯗꯣꯔꯛꯂꯦ꯫ ꯃꯤꯑꯣꯏ ꯑꯅꯤ ꯐꯥꯔꯒ ꯍꯥꯠꯈꯤꯕ ꯊꯧꯗꯣꯛ NIAꯗ ꯊꯤꯒꯠꯍꯜꯂꯒꯅꯤ ꯍꯥꯏꯅ ꯆꯤꯐ ꯃꯤꯅꯤꯁꯇꯔꯅ ꯐꯣꯡꯗꯣꯛꯈ꯭ꯔꯦ꯫ ꯇꯣꯔꯕꯨꯡꯒꯤ IDPꯗꯒꯤ ꯁꯦꯜ ꯂꯧꯈꯤꯕ ꯂꯨꯞꯀ ꯃꯔꯤ ꯂꯩꯅꯗꯦ, ꯆꯦꯟꯅꯕꯁꯤꯡ ꯆꯪꯖꯔꯛꯀꯗꯕꯅꯤ ꯍꯥꯏꯅ KCPꯅ ꯈꯪꯍꯜꯂꯛꯂꯤ꯫ ꯁ꯭ꯇꯦꯠ ꯑꯁꯤꯗ ꯂꯩꯔꯤꯕ ꯀꯝꯃꯨꯅꯤꯇꯤ ꯈꯨꯗꯤꯡꯃꯛ ꯃꯅꯤꯄꯨꯔꯤ ꯉꯥꯛꯇꯅꯤ, ꯅꯣꯡꯃꯩ ꯆꯤꯡꯗꯣꯟꯗ ꯏꯪ ꯇꯞꯄ ꯄꯨꯔꯛꯂꯣꯏ ꯍꯥꯏꯅ ꯍꯣꯝ ꯃꯤꯅꯤꯁꯇꯔꯅ ꯐꯣꯡꯗꯣꯛꯈ꯭ꯔꯦ꯫ ꯆꯨꯔꯆꯥꯟꯄꯨꯔꯗꯒꯤ ꯌꯥꯝꯂꯕ ꯈꯨꯠꯂꯥꯏ ꯐꯥꯒꯠꯈ꯭ꯔꯦ꯫ ꯑꯦꯒ꯭ꯔꯤꯀꯜꯆꯔꯒꯤ ꯑꯣꯐꯤꯁꯥꯔꯁꯤꯡꯅ ꯁ꯭ꯀꯤꯝꯒꯤ ꯁꯦꯟꯐꯝꯁꯤꯡ ꯀꯣꯝꯄꯥꯛꯅ ꯀꯣꯠꯂꯒ ꯆꯥꯔꯦ ꯍꯥꯏꯅ K ꯃꯦꯘꯆꯟꯗ꯭ꯔꯅ ꯐꯣꯡꯗꯣꯔꯛꯂꯤ꯫ ꯁ꯭ꯀꯤꯝ ꯑꯅꯤꯒꯤ ꯋꯥꯊꯣꯛ ꯗꯤꯄꯥꯔꯠꯃꯦꯟꯇꯦꯜ ꯏꯟꯀ꯭ꯋꯥꯏꯔꯤ ꯇꯧꯔꯒꯅꯤ ꯍꯥꯏꯅ ꯆꯤꯐ ꯃꯤꯅꯤꯁꯇꯔꯅ ꯐꯣꯡꯗꯣꯛꯈ꯭ꯔꯦ꯫ IDPꯁꯤꯡ ꯃꯁꯥ ꯃꯁꯥꯒꯤ ꯃꯌꯨꯝꯗ ꯍꯟꯖꯤꯜꯍꯟꯗ꯭ꯔꯕꯗꯤ ꯀꯔꯤ ꯇꯧꯕ ꯌꯥꯕꯒꯦ ꯍꯥꯏꯕ ꯈꯟꯅꯔꯒꯅꯤ ꯍꯥꯏꯅ ꯊꯣꯏꯕꯅ ꯐꯣꯡꯗꯣꯛꯈ꯭ꯔꯦ꯫ ꯕꯨꯔꯖ ꯈꯂꯤꯐꯥ ꯃꯅꯥꯛꯇ ꯕꯣꯝ ꯄꯣꯈꯥꯏꯈ꯭ꯔꯦ꯫ ꯖꯝꯃꯨ ꯑꯦꯟ ꯀꯥꯁꯃꯤꯔꯒꯤ ꯍꯥꯟꯅꯒꯤ ꯆꯤꯐ ꯃꯤꯅꯤꯁꯇꯔ ꯐꯥꯔꯨꯛ ꯑꯕꯗꯨꯜꯂꯥ ꯍꯥꯠꯅꯕ ꯍꯣꯠꯅꯔꯛꯈ꯭ꯔꯦ꯫ KCPꯒꯤ ꯃꯐꯝꯗ ꯁꯦꯡꯗꯣꯔꯛꯂꯤ, ꯆꯠꯇꯅꯕ ꯈꯪꯍꯜꯂꯛꯂꯤ꯫ US Iran ꯋꯥꯔꯅ ꯏꯟꯗꯤꯌꯥꯗ LPG ꯒ꯭ꯌꯥꯁꯀꯤ ꯑꯋꯥꯕ ꯃꯥꯌꯣꯛꯅꯔꯦ꯫ ꯑꯥꯏꯟ ꯀꯥꯏꯅ ꯒ꯭ꯌꯥꯁ ꯁꯤꯂꯤꯟꯗꯔ ꯄꯩꯁꯤꯜꯂꯤꯕꯁꯤꯡ ꯑꯦꯛꯁꯟ ꯂꯧꯈꯠꯅꯕ ꯊꯕꯛ ꯄꯥꯏꯈꯠꯄ ꯍꯧꯔꯦ꯫ ꯃꯅꯤꯄꯨꯔꯤ ꯂꯣꯜ ꯂꯝꯁꯤꯟꯗꯨꯅ ꯊꯝꯕ ꯑꯃꯗꯤ ꯃꯥꯡꯈꯤꯕ ꯇꯥꯔꯕꯗꯤ ꯑꯩꯈꯣꯏ ꯂꯣꯏꯅ ꯃꯥꯡꯈꯤꯕ ꯇꯥꯕꯅꯤ ꯍꯥꯏꯅ MSFꯅ ꯐꯣꯡꯗꯣꯛꯈ꯭ꯔꯦ꯫ ꯃꯣꯔꯦꯗ ꯈꯨꯟꯗꯥꯔꯤꯕꯁꯤꯡ ꯋꯥꯔꯤ ꯁꯥꯟꯅꯗꯨꯅ ꯄꯨꯟꯅ ꯍꯤꯡꯃꯤꯟꯅꯁꯤ ꯍꯥꯏꯔꯛꯂꯤ꯫ ꯄ꯭ꯔꯤ ꯐꯦꯕ꯭ꯔꯤꯀꯦꯇꯦꯗ ꯇꯦꯝꯄꯔꯔꯤ ꯍꯣꯝ 4,100 ꯁꯥꯈꯤ ꯍꯥꯏꯅ ꯁꯔꯀꯥꯔꯒꯤ ꯃꯥꯏꯀꯩꯗꯒꯤ ꯐꯣꯡꯗꯣꯛꯈ꯭ꯔꯦ꯫ ꯕꯨꯡ ꯁꯦꯜ ꯈ꯭ꯋꯥꯏꯗꯒꯤ ꯇꯥꯟꯕ ꯉꯝꯕ ꯑꯍꯥꯟꯕ ꯃꯅꯤꯄꯨꯔꯤ ꯐꯤꯂꯝ ꯑꯣꯏꯔꯦ꯫ ꯑꯗꯣꯝꯅ ꯍꯧꯖꯤꯛ ꯌꯦꯡꯕꯤꯔꯤꯕ ꯆꯦꯅꯦꯜ ꯑꯁꯤ ꯀꯪꯂꯩ ꯄꯥꯎꯊꯥꯡ ꯌꯨꯇ꯭ꯌꯨꯕ ꯆꯦꯅꯦꯜꯅꯤ꯫ ꯆꯦꯅꯦꯜ ꯑꯁꯤꯗ ꯏꯔꯝꯗꯝ ꯑꯃꯗꯤ ꯃꯄꯥꯟ ꯂꯝꯒꯤ ꯃꯔꯨꯑꯣꯏꯕ ꯄꯥꯎꯁꯤꯡꯒꯤ ꯑꯞꯗꯦꯠ ꯇꯥꯕ ꯑꯃꯗꯤ ꯌꯦꯡꯕ ꯐꯪꯕꯤꯒꯅꯤ꯫ ꯆꯦꯅꯦꯜ ꯑꯁꯤꯅ ꯄꯥꯎ ꯑꯞꯂꯣꯗ ꯇꯧꯔꯛꯄ ꯃꯇꯝꯗ ꯑꯗꯣꯝ ꯑꯗꯣꯝꯒꯤ ꯗꯤꯚꯥꯏꯁꯇ ꯅꯣꯇꯤꯐꯤꯀꯦꯁꯟ ꯎꯕ ꯐꯪꯕꯤꯅꯕ ꯑꯃꯗꯤ ꯆꯦꯅꯦꯜ ꯑꯁꯤꯕꯨ ꯄꯨꯛꯅꯤꯡ ꯊꯧꯒꯠꯄꯤꯕ ꯑꯣꯏꯅ ꯁꯨꯡꯁꯣꯏ ꯁꯣꯏꯗꯅ ꯁꯕꯁꯀ꯭ꯔꯥꯏꯕ ꯇꯧꯕꯤꯗꯨꯅ ꯕꯦꯜ ꯑꯥꯏꯀꯣꯟ ꯅꯝꯕꯤꯌꯨ ꯍꯥꯏꯖꯕꯒ ꯂꯣꯏꯅꯅ ꯍꯧꯖꯤꯛ ꯄꯥꯎꯁꯤꯡ ꯑꯃꯨꯛ ꯁꯟꯗꯣꯛꯅ ꯄꯤꯖꯔꯤ꯫ ꯇꯥꯡꯈꯨꯜ ꯑꯃꯁꯨꯡ ꯀꯨꯀꯤ ꯀꯝꯃꯨꯅꯤꯇꯤ ꯑꯅꯤꯒꯤ ꯃꯔꯛꯇ ꯃꯨꯛꯅꯕ ꯍꯦꯟꯒꯠꯂꯛꯇꯨꯅ ꯉꯔꯥꯡ ꯎꯈ꯭ꯔꯨꯜ ꯗꯤꯁꯇ꯭ꯔꯤꯛꯀꯤ ꯁꯅꯥꯀꯩꯊꯦꯜ ꯈꯨꯜꯗ ꯀꯨꯀꯤ ꯈꯨꯠꯂꯥꯏ ꯄꯥꯏꯕꯁꯤꯡ ꯑꯃꯁꯨꯡ ꯇꯥꯡꯈꯨꯜ ꯚꯣꯂꯨꯟꯇꯤꯌꯔꯁꯤꯡꯒꯤ ꯃꯔꯛꯇ ꯑꯀꯟꯕ ꯃꯑꯣꯡꯗ ꯅꯣꯡꯃꯩ ꯀꯥꯞꯅꯈ꯭ꯔꯦ꯫ ꯈꯨꯠ ꯊꯣꯛꯅꯐꯝꯗ ꯁꯦꯀ꯭ꯌꯨꯔꯤꯇꯤ ꯐꯣꯔꯁ ꯆꯪꯁꯤꯟꯕ ꯉꯝꯗꯅ ꯂꯩꯔꯤ ꯍꯥꯏꯔꯤ꯫ ꯄꯥꯎꯒꯤ ꯂꯤꯈꯨꯜ ꯑꯃꯒꯤ ꯃꯇꯨꯡ ꯏꯟꯅ, ꯉꯔꯥꯡ ꯑꯌꯨꯛ ꯀꯨꯀꯤ ꯈꯨꯠꯂꯥꯏ ꯄꯥꯏꯕꯁꯤꯡꯅ ꯁꯅꯥꯀꯩꯊꯦꯜ ꯈꯨꯜꯗ ꯆꯪꯁꯤꯜꯂꯛꯇꯨꯅ ꯈꯨꯜ ꯑꯁꯤꯕꯨ ꯉꯥꯛꯂꯤꯕ ꯇꯥꯡꯈꯨꯜ ꯚꯣꯂꯨꯟꯇꯤꯌꯔꯁꯤꯡꯗ ꯅꯣꯡꯃꯩ ꯀꯥꯞꯁꯤꯟꯕ ꯍꯧꯔꯛꯈꯤ꯫ ꯑꯐꯕ ꯃꯈꯜꯒꯤ ꯈꯨꯠꯂꯥꯏ ꯄꯥꯏꯕ ꯀꯨꯀꯤꯁꯤꯡ ꯑꯗꯨꯅ ꯉꯔꯥꯡ ꯑꯌꯨꯛ ꯄꯨꯡ 11 ꯔꯣꯝ ꯇꯥꯕꯗ ꯇꯤꯄꯤꯕꯨꯡꯔꯣꯝꯗꯒꯤ ꯁꯅꯥꯀꯩꯊꯦꯜ ꯈꯨꯜ ꯇꯝꯅ ꯅꯣꯡꯃꯩ ꯀꯥꯞꯁꯤꯜꯂꯛꯈꯤꯕꯅꯤ꯫ ꯑꯗꯨꯃꯛꯄꯨ ꯇꯥꯡꯈꯨꯜ ꯚꯣꯂꯨꯟꯇꯤꯌꯔꯁꯤꯡꯅ ꯈꯨꯠ ꯍꯟꯗꯅ ꯂꯩꯈꯤ ꯍꯥꯏꯔꯤ꯫ ꯑꯗꯨꯕꯨ ꯅꯨꯃꯤꯠ ꯌꯨꯡꯕ ꯈꯔ ꯍꯦꯜꯂꯛꯄ ꯃꯇꯝꯗ ꯀꯨꯀꯤ ꯈꯨꯠꯂꯥꯏ ꯄꯥꯏꯕꯁꯤꯡꯅ ꯁꯅꯥꯀꯩꯊꯦꯜ ꯈꯨꯜ ꯃꯅꯥꯛꯇ ꯆꯪꯁꯤꯜꯂꯛꯂꯒ ꯑꯃꯨꯛ ꯍꯟꯅ ꯑꯦꯇꯦꯛ ꯇꯧꯔꯛꯄꯗꯒꯤ ꯇꯥꯡꯈꯨꯜ ꯚꯣꯂꯨꯟꯇꯤꯌꯔꯁꯤꯡꯒꯤ ꯃꯥꯏꯀꯩꯗꯒꯤ ꯈꯨꯠ ꯍꯟꯗꯨꯅ ꯅꯥꯀꯜ ꯑꯅꯤꯒꯤ ꯃꯔꯛꯇ ꯑꯀꯟꯕ ꯃꯑꯣꯡꯗ ꯅꯣꯡꯃꯩ ꯑꯗꯨ ꯀꯥꯞꯅꯈꯤ꯫ ꯅꯣꯡꯃꯩ ꯀꯥꯞꯅꯐꯝ ꯑꯗꯨꯗ ꯁꯦꯀ꯭ꯌꯨꯔꯤꯇꯤ ꯐꯣꯔꯁꯁꯤꯡ ꯆꯪꯁꯤꯜꯂꯛꯄ ꯉꯝꯗ꯭ꯔꯤ ꯍꯥꯏꯔꯤ꯫ ꯑꯃꯔꯣꯝꯗ ꯀꯨꯀꯤ ꯑꯅꯤ ꯍꯥꯠꯂꯝꯕꯒꯤ ꯃꯥꯌꯣꯛꯇ ꯉꯔꯥꯡ ꯑꯌꯨꯛ ꯑꯉꯟꯕꯗꯒꯤ ꯍꯧꯅ ꯃꯥꯡꯀꯣꯠ ꯆꯤꯡꯐꯨ ꯀꯨꯀꯤ ꯚꯤꯂꯦꯖꯇ ꯂꯝꯕꯤ ꯊꯤꯡꯈ꯭ꯔꯦ꯫ ꯃꯁꯤꯅ ꯃꯔꯝ ꯑꯣꯏꯔꯒ ꯏꯝꯐꯥꯜ ꯎꯈ꯭ꯔꯨꯜ ꯂꯝꯕꯤꯗ ꯒꯥꯔꯤ ꯆꯠꯊꯣꯛ ꯆꯠꯁꯤꯟꯗ ꯆꯥꯎꯅ ꯑꯀꯥꯏꯕ ꯊꯣꯛꯈ꯭ꯔꯦ ꯍꯥꯏꯔꯤ꯫ ꯂꯣꯏꯅꯅ ꯏꯝꯐꯥꯜ ꯇꯝꯅ ꯂꯥꯛꯈꯤꯕ ꯎꯈ꯭ꯔꯨꯜ ꯗꯤꯁꯇ꯭ꯔꯤꯛꯀꯤ SPꯒꯤ ꯁ꯭ꯀꯣꯠ ꯒꯥꯔꯤ ꯑꯃꯁꯨꯡ ꯀꯨꯀꯤꯁꯤꯡꯅ ꯑꯀꯥꯏ ꯑꯇꯣꯏ ꯊꯣꯛꯍꯟꯈ꯭ꯔꯦ꯫ ꯊꯧꯗꯣꯛ ꯑꯁꯤꯅ ꯃꯔꯝ ꯑꯣꯏꯔꯒ ꯂꯤꯇꯥꯟ ꯑꯦꯔꯤꯌꯥꯗ ꯄꯥꯝꯗꯕ ꯊꯧꯗꯣꯛ ꯊꯣꯔꯛꯄ ꯌꯥꯕꯒꯤ ꯃꯃꯤ ꯎꯔꯛꯄꯗꯒꯤ ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡꯁꯤꯡ ꯂꯧꯈꯠꯈ꯭ꯔꯦ꯫ ꯀꯥꯝꯖꯣꯡ ꯗꯤꯁꯇ꯭ꯔꯤꯛꯀꯤ ꯊꯋꯥꯏ ꯈꯨꯜꯗꯒꯤ ꯉꯔꯥꯡ ꯈꯨꯠꯂꯥꯏ ꯄꯥꯏꯕ ꯃꯁꯛ ꯈꯪꯗꯕꯁꯤꯡꯅ ꯐꯥꯗꯨꯅ ꯄꯨꯈꯤꯕ ꯈꯨꯟꯖꯥ ꯑꯅꯤ ꯑꯁꯤꯕ ꯍꯛꯆꯥꯡ ꯑꯣꯏꯅ ꯐꯪꯂꯦ꯫ ꯑꯃꯔꯣꯝꯗ, ꯏꯝꯐꯥꯜ ꯎꯈ꯭ꯔꯨꯜ ꯂꯝꯕꯤꯒꯤ ꯁꯪꯀꯥꯏ ꯀꯨꯀꯤ ꯈꯨꯜ ꯃꯄꯥꯗ ꯒꯥꯔꯤ ꯈꯥꯝꯂꯒ ꯀꯨꯀꯤ ꯈꯨꯠꯂꯥꯏ ꯄꯥꯏꯕꯁꯤꯡꯅ ꯐꯥꯖꯤꯟꯈꯤꯕ ꯇꯥꯡꯈꯨꯜ ꯈꯨꯟꯖꯥ 21ꯗꯤ ꯇꯦꯛꯇ ꯀꯥꯏꯗꯅ ꯊꯥꯗꯣꯔꯛꯈ꯭ꯔꯦ꯫ ꯄ꯭ꯔꯦꯁꯅ ꯐꯪꯕ ꯄꯥꯎꯗ, ꯁꯛꯈꯪꯗꯕꯁꯤꯡꯅ ꯐꯥꯈ꯭ꯔꯕ ꯃꯇꯨꯡꯗ ꯁꯤꯅ ꯐꯪꯈꯤꯕ ꯃꯤꯑꯣꯏ ꯑꯅꯤ ꯑꯗꯨꯗꯤ ꯊꯋꯥꯏ ꯈꯨꯜꯗꯒꯤ ꯊꯦꯡꯒꯦꯟ ꯕꯥꯏꯇꯦ, ꯆꯍꯤ 40, ꯑꯄꯣꯛꯄ ꯂꯩꯈꯤꯗ꯭ꯔꯕ ꯁꯦꯝꯄꯥꯎ ꯕꯥꯏꯇꯦ ꯑꯃꯁꯨꯡ ꯁꯪꯀꯥꯏ ꯚꯤꯂꯦꯖꯇꯒꯤ ꯊꯥꯡꯕꯣꯏꯃꯥꯡ ꯈꯣꯡꯁꯥꯏ, ꯆꯍꯤ 35, ꯑꯄꯣꯛꯄ ꯂꯩꯈꯤꯗ꯭ꯔꯕ ꯀꯩꯄꯥꯎ ꯈꯣꯡꯁꯥꯏ ꯀꯧꯏ꯫ ꯃꯈꯣꯏ ꯑꯅꯤꯕꯨ ꯐꯥꯈ꯭ꯔꯕ ꯃꯇꯨꯡꯗ ꯊꯤꯕ ꯍꯨꯝꯕꯒꯤ ꯊꯕꯛ ꯂꯦꯞꯇꯅ ꯆꯠꯊꯔꯛꯄꯒ ꯂꯣꯏꯅꯅ ꯉꯔꯥꯡ ꯑꯌꯨꯛ ꯑꯁꯤꯕ ꯍꯛꯆꯥꯡ ꯑꯣꯏꯅ ꯐꯪꯕ ꯉꯝꯈꯤꯕꯅꯤ꯫ ꯃꯈꯣꯏ ꯑꯅꯤꯕꯨ ꯍꯥꯠꯂꯝꯕ ꯑꯁꯤꯅ ꯀꯥꯝꯖꯣꯡ ꯗꯤꯁꯇ꯭ꯔꯤꯛ ꯑꯃꯗꯤ ꯃꯁꯤꯒ ꯇꯥꯏꯅꯕ ꯗꯤꯁꯇ꯭ꯔꯤꯛꯁꯤꯡꯗ ꯎꯪꯈꯠꯅꯕꯒꯤ ꯆꯥꯡ ꯋꯥꯡꯈꯠꯂꯛꯂꯦ ꯍꯥꯏꯔꯤ꯫ ꯁꯪꯈꯥꯏ ꯚꯤꯂꯦꯖ ꯑꯣꯊꯣꯔꯤꯇꯤꯅ ꯐꯣꯡꯗꯣꯔꯛꯄꯗ, ꯂꯩꯈꯤꯗ꯭ꯔꯕ ꯃꯤꯑꯣꯏ ꯑꯅꯤ ꯑꯗꯨ ꯉꯔꯥꯡ ꯋꯥꯇꯔ ꯄꯥꯏꯞꯂꯥꯏꯟ ꯌꯥꯗꯕꯒꯤ ꯁꯦꯝꯖꯤꯟꯕ ꯆꯠꯈꯤꯕꯅꯤ ꯍꯥꯏꯅ ꯀ꯭ꯂꯦꯝ ꯇꯧꯕꯒ ꯂꯣꯏꯅꯅ ꯍꯤꯔꯝ ꯑꯁꯤꯗ ꯃꯅꯤꯄꯨꯔ ꯂꯩꯉꯥꯛꯅ ꯑꯀꯟꯕ ꯃꯤꯠꯌꯦꯡ ꯆꯪꯕꯤꯗꯨꯅ ꯈꯨꯟꯖꯥꯁꯤꯡꯕꯨ ꯉꯥꯛ ꯁꯦꯟꯅꯕꯒꯤ ꯑꯀꯟꯕ ꯊꯕꯛ ꯂꯧꯈꯠꯀꯗꯕꯅꯤ ꯍꯥꯏꯅ ꯐꯣꯡꯗꯣꯔꯛꯂꯤ꯫ ꯑꯃꯔꯣꯝꯗ, ꯆꯠꯊꯈꯤꯕ ꯑꯦꯁꯦꯝꯕ꯭ꯂꯤ ꯃꯤꯐꯝꯗ ꯑꯣꯄꯣꯖꯤꯁꯟ MLA ꯀꯩꯁꯥꯝ ꯃꯦꯘꯆꯟꯗ꯭ꯔꯅ ꯃꯤꯑꯣꯏ ꯑꯅꯤ ꯐꯥꯈ꯭ꯔꯕ ꯃꯇꯨꯡꯗ ꯁꯤꯅ ꯐꯪꯈꯤꯕ ꯑꯃꯗꯤ ꯇꯥꯡꯈꯨꯜꯒꯤ ꯈꯨꯟꯖꯥ 21ꯗ ꯐꯥꯖꯤꯟꯈꯤꯕ ꯑꯗꯨꯒꯤ ꯃꯇꯥꯡꯗ ꯂꯩꯉꯥꯛꯅ ꯀꯔꯤ ꯀꯔꯤ ꯊꯕꯛ ꯂꯧꯈꯠꯂꯕꯒꯦ ꯍꯥꯏꯅ ꯍꯪꯂꯛꯄ ꯋꯥꯍꯪ ꯑꯃꯒꯤ ꯄꯥꯎꯈꯨꯝꯗ ꯆꯤꯐ ꯃꯤꯅꯤꯁꯇꯔ ꯌꯨꯝꯅꯥꯝ ꯈꯦꯝꯆꯥꯟꯅ ꯊꯧꯗꯣꯛꯁꯤꯡ ꯑꯁꯤ ꯂꯩꯉꯥꯛꯅ ꯍꯛꯆꯤꯟꯅ ꯂꯧꯏ, ꯂꯥꯏꯕꯛ ꯐꯕꯗꯤ ꯐꯥꯖꯤꯟꯈꯤꯕ ꯇꯥꯡꯈꯨꯜ ꯈꯨꯟꯖꯥ 21ꯗꯤ ꯇꯦꯛꯇ ꯀꯥꯏꯗꯅ ꯃꯌꯨꯝ ꯃꯌꯨꯝꯗ ꯌꯧꯍꯟꯕ ꯉꯝꯈ꯭ꯔꯦ, ꯑꯗꯨꯒ ꯃꯤꯑꯣꯏ ꯑꯅꯤ ꯐꯥꯔꯒ ꯍꯥꯠꯈꯤꯕ ꯊꯧꯗꯣꯛ ꯑꯁꯤ ꯑꯃꯗꯤ ꯅꯦꯁꯅꯦꯜ ꯏꯟꯚꯦꯁꯇꯤꯒꯦꯁꯟ ꯑꯦꯖꯦꯟꯁꯤ, NIAꯗ ꯁꯤꯟꯅꯗꯨꯅ ꯊꯤꯒꯠꯍꯜꯂꯒꯅꯤ ꯍꯥꯏꯕ ꯋꯥꯐꯝ ꯊꯝꯈꯤ꯫ ꯆꯤꯐ ꯃꯤꯅꯤꯁꯇꯔꯅ ꯃꯈꯥ ꯇꯥꯔꯗꯨꯅ ꯂꯩꯈꯤꯗ꯭ꯔꯕ ꯃꯤꯑꯣꯏ ꯑꯅꯤ ꯑꯁꯤꯒꯤ ꯏꯃꯨꯡ ꯃꯅꯨꯡꯗ ꯂꯩꯉꯥꯛꯀꯤ ꯃꯥꯏꯀꯩꯗꯒꯤ ꯄꯤꯐꯝ ꯊꯣꯛꯄ ꯑꯦꯛꯁ ꯒ꯭ꯔꯦꯁꯤꯌꯥꯒꯤ ꯁꯦꯟꯐꯝ ꯄꯤꯅꯕ ꯍꯣꯠꯅꯒꯅꯤ ꯍꯥꯏꯅꯁꯨ ꯂꯥꯎꯊꯣꯛꯈꯤ꯫ ꯂꯣꯏꯅꯅ ꯂꯥꯏꯕꯛ ꯊꯤꯕ ꯑꯁꯤꯒꯨꯝꯕ ꯊꯧꯗꯣꯛ ꯃꯈꯥ ꯇꯥꯅ ꯊꯣꯛꯇꯅꯕ ꯐꯨꯔꯨꯞ 36ꯅ ꯄꯨꯟꯅ ꯈꯨꯟꯗꯥꯃꯤꯟꯅꯔꯤꯕ ꯂꯝꯗꯝ ꯑꯁꯤꯗ ꯅꯨꯡꯁꯤ ꯆꯥꯟꯅꯕ ꯄꯨꯔꯛꯅꯕ ꯍꯣꯠꯅꯃꯤꯟꯅꯁꯤ ꯍꯥꯏꯅꯁꯨ ꯆꯤꯐ ꯃꯤꯅꯤꯁꯇꯔꯅ ꯑꯄꯤꯜ ꯇꯧꯈꯤ꯫ ꯇꯣꯔꯕꯨꯡꯒꯤ IDPꯁꯤꯡꯒꯤ ꯊꯥꯗꯔꯛꯈꯤꯕ ꯐꯟꯗꯒꯤ ꯂꯨꯄꯥ 20,000 KCPꯒꯤ ꯃꯤꯡ ꯁꯤꯖꯤꯟꯅꯗꯨꯅ ꯅꯝꯗꯨꯅ ꯂꯧꯈ꯭ꯔꯦ ꯍꯥꯏꯔꯤꯕꯗꯨ KCP ꯑꯃꯁꯨꯡ ꯃꯁꯤꯒꯤ ꯂꯥꯟꯃꯤ ꯁꯤꯡꯂꯨꯞ ꯃꯤꯌꯥꯝꯒꯤ ꯐꯤꯉꯥꯡ ꯂꯥꯟꯃꯤꯒꯤ ꯂꯨꯞꯂꯣꯏ ꯑꯃꯠꯇ ꯅꯠꯇꯦ꯫ IDPꯁꯤꯡꯒꯤ ꯁꯦꯜ ꯂꯧꯈꯤꯕꯒꯤ ꯊꯧꯗꯣꯛ ꯑꯗꯨꯗ ꯆꯦꯟꯅꯔꯤꯕ ꯈꯨꯗꯤꯡꯃꯛ ꯂꯨꯞꯇ ꯑꯊꯨꯕ ꯃꯇꯝꯗ ꯆꯪꯖꯔꯛꯀꯗꯕꯅꯤ ꯍꯥꯏꯅ KCP information and ꯄꯕ꯭ꯂꯤꯁꯤꯇꯤꯒꯤ member in-charge S ꯃꯉꯥꯜꯅ ꯊꯥꯗꯣꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯒꯤ ꯃꯇꯨꯡ ꯏꯟꯅ, ꯇꯣꯔꯕꯨꯡꯒꯤ IDPꯁꯤꯡꯒꯤꯗꯃꯛꯇ ꯊꯥꯗꯔꯛꯈꯤꯕ ꯐꯟꯗꯒꯤ KCPꯒꯤ ꯃꯤꯡ ꯁꯤꯖꯤꯟꯅꯗꯨꯅ ꯅꯝꯗꯨꯅ ꯂꯨꯄꯥ 20,000 ꯂꯧꯈ꯭ꯔꯦ ꯍꯥꯏꯕꯒꯤ ꯑꯀꯛꯅꯕ ꯄꯥꯎ ꯑꯃ ꯐꯪꯕꯗꯒꯤ ꯇꯣꯔꯕꯨꯡꯒꯤ IDP ꯏꯔꯩꯆꯥꯁꯤꯡ ꯑꯃꯁꯨꯡ ꯂꯩꯕꯥꯛ ꯃꯤꯌꯥꯝꯒꯤ ꯃꯐꯝꯗ ꯁꯦꯡꯗꯣꯛꯐꯝ ꯊꯣꯛꯏ ꯈꯟꯗꯨꯅ ꯁꯦꯟꯐꯝ ꯑꯗꯨ ꯂꯧꯈꯤꯕ ꯃꯤꯑꯣꯏꯁꯤꯡ ꯑꯗꯨ KCP ꯑꯃꯁꯨꯡ ꯃꯁꯤꯒꯤ ꯂꯥꯟꯃꯤ ꯁꯤꯡꯂꯨꯞ ꯃꯤꯌꯥꯝꯒꯤ ꯐꯤꯉꯥꯡ ꯂꯥꯟꯃꯤꯒꯤ ꯂꯨꯞꯂꯣꯏ ꯑꯃꯠꯇ ꯅꯠꯇꯦ ꯍꯥꯏꯅ ꯂꯨꯞꯅ ꯁꯦꯡꯗꯣꯛꯆꯔꯤ꯫ ꯍꯧꯈꯤꯕ 2023 ꯃꯦ 3ꯗꯒꯤ ꯃꯔꯨ ꯑꯣꯏꯅ ꯆꯤꯡꯌꯥ ꯇꯝꯌꯥꯗ ꯂꯩꯖꯕ ꯈꯨꯟꯖꯥ ꯑꯌꯥꯝꯕ ꯂꯥꯟꯒꯥꯏꯗꯨꯅ ꯆꯍꯤ ꯐꯥꯎꯕ ꯆꯍꯤ 3 ꯔꯣꯝ ꯑꯁꯤ ꯁꯨꯐꯝ ꯅꯣꯝꯐꯝ ꯑꯃꯁꯨꯡ ꯂꯩꯐꯝ ꯆꯥꯐꯝ ꯈꯪꯗꯅ ꯑꯋꯥ ꯑꯅꯥ ꯀꯣꯡꯒꯥꯏ ꯃꯥꯌꯣꯛꯅꯗꯨꯅ ꯌꯨꯝꯂꯤꯡ ꯈꯨꯜꯂꯤꯡꯕ ꯉꯝꯗ꯭ꯔꯤꯕ ꯏꯔꯝꯗꯝ ꯑꯁꯤꯒꯤ IDP ꯏꯔꯩꯆꯥꯁꯤꯡꯅꯤ꯫ IDP ꯏꯔꯩꯆꯥꯁꯤꯡꯗ ꯃꯇꯦꯡ ꯄꯥꯡꯕꯤꯕꯒꯤ ꯃꯍꯨꯠꯇ ꯑꯣꯟꯁꯤꯟꯗꯨꯅ ꯍꯦꯟꯅ ꯑꯋꯥꯕ ꯇꯥꯔꯕ ꯃꯈꯣꯏꯗꯒꯤ ꯁꯦꯜ ꯃꯨꯟꯕꯤꯕ ꯍꯥꯏꯕꯁꯤ ꯇꯧꯍꯩꯗꯕ ꯊꯧꯑꯣꯡꯅꯤ, ꯃꯤꯑꯣꯏꯕꯒꯤ ꯂꯤꯆꯠ ꯅꯠꯇꯦ꯫ ꯑꯁꯤꯒꯨꯝꯕ ꯊꯧꯑꯣꯡ ꯆꯠꯊꯕ ꯃꯤꯑꯣꯏꯁꯤꯡ ꯑꯁꯤ ꯂꯩꯕꯥꯛꯀꯤ ꯌꯦꯛꯅꯕꯅꯤ ꯑꯃꯁꯨꯡ ꯌꯥꯋꯣꯜꯒꯤ ꯃꯥꯌꯣꯛꯇ ꯂꯩꯕꯁꯤꯡꯅꯤ꯫ ꯍꯥꯏꯔꯤꯕ ꯊꯧꯑꯣꯡꯁꯤꯡ ꯑꯁꯤ ꯂꯨꯞꯅ ꯍꯛꯆꯤꯟꯅ ꯂꯧꯗꯨꯅ ꯂꯨꯞꯀꯤ ꯂꯃꯥꯡꯗꯣꯡ ꯗꯤꯁꯇ꯭ꯔꯤꯛ ꯀꯃꯥꯟꯗꯔꯒꯤ ꯃꯤꯠꯌꯦꯡ ꯃꯈꯥꯗ ꯂꯃꯥꯡꯗꯣꯡꯒꯤ ꯑꯈꯟꯅꯕ ꯂꯣꯀꯦꯜ ꯌꯨꯅꯤꯠꯅ ꯊꯤꯖꯤꯟꯕꯗ ꯂꯨꯄꯥ 20,000ꯒꯤ ꯁꯦꯟꯐꯝ ꯑꯗꯨ ꯂꯧꯈꯤꯕꯗ ꯆꯦꯟꯅꯕ ꯃꯤꯑꯣꯏꯁꯤꯡ ꯑꯃꯁꯨꯡ ꯃꯈꯣꯏꯅ ꯁꯤꯖꯤꯟꯅꯈꯤꯕ ꯐꯣꯟ ꯅꯝꯕꯔꯁꯤꯡ ꯑꯁꯤ ꯃꯊꯪꯁꯤꯠꯅ ꯆꯤꯡꯈꯩ ꯍꯨꯟꯕꯁꯤꯡ, ꯕꯦꯡꯀꯤꯡ ꯅꯦꯝ ꯁꯣꯌꯥꯝ ꯆꯤꯡꯈꯩ ꯍꯨꯟꯕꯁꯤꯡ, payment date 26 February and paid amount rupees 20,000꯫ Konthoujam ꯅꯤꯔꯖ ꯅꯠꯇ꯭ꯔꯒ ꯁꯤꯡ, ꯑꯇꯣꯞꯄ ꯃꯤꯡ ꯏꯕꯥꯏ ꯁꯔꯠ ꯃꯩꯇꯩ, ꯐꯣꯟ ꯅꯝꯕꯔ 9637889105, ꯏꯖꯔꯦꯜ, ꯐꯣꯟ ꯅꯝꯕꯔ 9233940460, ꯑꯃꯁꯨꯡ ꯀꯣꯔꯀꯣꯝ ꯆꯂꯥꯝꯕ ꯋꯥꯍꯦꯡꯕꯝ, ꯐꯣꯟ ꯅꯝꯕꯔ 06009932247 ꯍꯥꯏꯔꯤꯕꯁꯤꯡ ꯑꯁꯤꯅꯤ꯫ ꯐꯣꯟ ꯇꯧꯔꯛꯈꯤꯕꯒꯤ ꯃꯐꯝꯁꯨ ꯄꯥꯠꯁꯣꯏꯗꯒꯤꯅꯤ ꯍꯥꯏꯕ ꯈꯪꯂꯦ꯫ ꯃꯔꯝ ꯑꯗꯨꯅ ꯇꯣꯔꯕꯨꯡꯒꯤ IDPꯁꯤꯡꯒꯤ ꯊꯧꯗꯣꯛ ꯑꯁꯤꯗ ꯆꯦꯟꯅꯕ ꯃꯤꯑꯣꯏ ꯈꯨꯗꯤꯡꯃꯛ ꯂꯨꯞꯇ ꯆꯪꯖꯔꯛꯀꯗꯕꯅꯤ ꯍꯥꯏꯔꯤ꯫ ꯍꯧꯈꯤꯕ ꯃꯇꯝ ꯈꯔ ꯑꯁꯤꯗ ꯃꯩꯇꯩ ꯑꯃꯁꯨꯡ ꯀꯨꯀꯤ ꯑꯅꯤꯒꯤ ꯃꯔꯛꯇ ꯂꯩꯔꯝꯕ ꯏꯔꯥꯡ ꯑꯗꯨ ꯈꯔ ꯅꯦꯝꯊꯔꯕ ꯃꯇꯨꯡꯗ ꯑꯃꯨꯛ ꯅꯧꯅ ꯀꯨꯀꯤ ꯑꯃꯁꯨꯡ ꯇꯥꯡꯈꯨꯜ ꯑꯅꯤꯒꯤ ꯃꯔꯛꯇ ꯅꯨꯡꯉꯥꯏꯇꯕ ꯊꯧꯗꯣꯛ ꯊꯣꯛꯂꯛꯈꯤꯕ ꯑꯁꯤ ꯂꯝꯗꯝ ꯑꯁꯤꯗ ꯂꯩꯔꯤꯕ ꯀꯝꯃꯨꯅꯤꯇꯤ ꯈꯨꯗꯤꯡꯃꯛꯅ ꯃꯥꯒꯤ ꯃꯥꯒꯤ ꯀꯝꯃꯨꯅꯤꯇꯤꯒꯤ ꯋꯥ ꯉꯥꯡꯕ ꯑꯁꯤꯅ ꯁ꯭ꯇꯦꯠ ꯑꯁꯤꯗ ꯑꯀꯥꯏꯕ ꯀꯌꯥ ꯊꯣꯛꯂꯛꯄꯅꯤ꯫ ꯂꯝꯗꯝ ꯑꯁꯤꯗ ꯂꯩꯔꯤꯕ ꯀꯝꯃꯨꯅꯤꯇꯤ ꯈꯨꯗꯤꯡꯃꯛ ꯃꯅꯤꯄꯨꯔꯤꯅꯤ ꯍꯥꯏꯅ ꯂꯧꯒꯗꯕꯅꯤ꯫ ꯅꯣꯡꯃꯩ ꯆꯤꯡꯗꯣꯜꯅ ꯀꯩꯗꯧꯅꯨꯡꯗ ꯏꯪ ꯇꯞꯄ ꯄꯨꯔꯛꯂꯣꯏ ꯍꯥꯏꯅ ꯍꯣꯝꯒꯤ ꯊꯧꯁꯨ ꯄꯨꯔꯤꯕ ꯒꯣꯕꯤꯟꯗꯥꯁ ꯀꯣꯟꯊꯧꯖꯝꯅ ꯐꯣꯡꯗꯣꯛꯈ꯭ꯔꯦ꯫ ꯆꯠꯊꯈꯤꯕ ꯑꯦꯁꯦꯝꯕ꯭ꯂꯤꯒꯤ ꯑꯌꯨꯛꯀꯤ ꯁꯦꯁꯟꯗ ꯀꯣꯡꯒ꯭ꯔꯦꯁꯀꯤ ꯑꯣꯄꯣꯖꯤꯁꯟ MLA ꯀꯦ ꯃꯦꯘꯆꯟꯗ꯭ꯔꯅ ꯎꯈ꯭ꯔꯨꯜꯒꯤ ꯂꯤꯇꯥꯟ ꯄꯨꯂꯤꯁ ꯁ꯭ꯇꯦꯁꯟꯒꯤ ꯃꯅꯨꯡ ꯆꯟꯕ ꯊꯋꯥꯏ ꯀꯨꯀꯤ ꯈꯨꯜꯗ ꯎꯈ꯭ꯔꯨꯜꯗꯒꯤ ꯏꯝꯐꯥꯜ ꯇꯝꯅ ꯊꯣꯛꯂꯛꯈꯤꯕ ꯋꯤꯡꯒꯔ ꯚꯦꯟ ꯑꯃꯗ ꯇꯣꯡꯂꯛꯈꯤꯕ ꯇꯥꯡꯈꯨꯜꯒꯤ ꯃꯤꯑꯣꯏ 21 ꯁꯛꯈꯪꯗꯕ ꯈꯔꯅ ꯐꯥꯗꯨꯅ ꯄꯨꯈꯤ ꯍꯥꯏꯅ ꯄꯥꯎꯆꯦꯁꯤꯡꯗ ꯐꯣꯡꯅꯔꯛꯈꯤꯕ ꯑꯗꯨꯒ ꯃꯔꯤ ꯂꯩꯅꯅ ꯍꯣꯝ ꯃꯤꯅꯤꯁꯇꯔꯒꯤ ꯄꯨꯛꯅꯤꯡ ꯆꯤꯡꯁꯤꯜꯂꯗꯨꯅ ꯄꯨꯈꯠꯂꯛꯈꯤꯕ ꯀꯣꯂꯤꯡ ꯑꯦꯇꯦꯟꯁꯟ ꯃꯣꯁꯟꯒꯤ ꯄꯥꯎꯈꯨꯝ ꯄꯤꯔꯗꯨꯅ ꯍꯣꯝ ꯃꯤꯅꯤꯁꯇꯔ ꯒꯣꯕꯤꯟꯗꯥꯁꯅ ꯋꯥꯐꯝ ꯑꯁꯤ ꯐꯣꯡꯗꯣꯛꯈꯤꯕꯅꯤ꯫ ꯃꯤꯅꯤꯁꯇꯔ ꯒꯣꯕꯤꯟꯗꯥꯁꯅ ꯃꯈꯥ ꯇꯥꯅ ꯍꯥꯏꯕꯗ, ꯂꯝꯗꯝ ꯑꯁꯤꯗ ꯂꯩꯔꯤꯕ ꯀꯝꯃꯨꯅꯤꯇꯤꯁꯤꯡꯅ ꯃꯥꯒꯤ ꯃꯥꯒꯤ ꯑꯣꯏꯕ ꯀꯝꯃꯨꯅꯤꯇꯤꯒꯤ ꯋꯥꯈꯜ ꯊꯥꯗꯣꯛꯅꯔꯒ ꯑꯩꯈꯣꯏ ꯃꯅꯤꯄꯨꯔꯤꯅꯤ ꯍꯥꯏꯅ ꯂꯧꯕ ꯃꯊꯧ ꯇꯥꯏ꯫ ꯏꯁꯨ ꯈꯨꯗꯤꯡꯃꯛ ꯅꯣꯡꯃꯩ ꯕꯦꯔꯦꯜꯅ ꯏꯪ ꯇꯞꯄ ꯄꯨꯔꯛꯂꯣꯏ꯫ ꯃꯇꯝ ꯑꯃꯗ ꯅꯤꯡꯊꯧ ꯄꯥꯟꯕ ꯂꯩꯕꯥꯛ ꯃꯆꯥ ꯃꯆꯥ ꯂꯩꯔꯝꯕꯗꯨ ꯍꯧꯖꯤꯛꯇꯤ ꯑꯃꯨꯛ ꯍꯥꯟꯅꯒꯤ ꯐꯤꯕꯝꯗ ꯍꯟꯖꯤꯟꯕ ꯌꯥꯔꯔꯣꯏ ꯍꯥꯏꯈꯤ꯫ MLA ꯃꯦꯘꯆꯟꯗ꯭ꯔꯅ ꯃꯨꯚ ꯇꯧꯈꯤꯕ ꯃꯍꯥꯛꯀꯤ ꯀꯣꯂꯤꯡ ꯑꯦꯇꯦꯟꯁꯟ ꯃꯣꯁꯟ ꯑꯗꯨꯗ ꯃꯅꯤꯄꯨꯔ ꯑꯁꯤ ꯁꯨꯡꯂꯩ ꯂꯩꯅꯤꯡꯗ꯭ꯔꯦ, ꯂꯩꯕꯗ ꯅꯨꯡꯉꯥꯏꯔꯔꯣꯏ ꯍꯥꯏꯔꯤꯕꯁꯤ ꯌꯥꯝꯅ ꯅꯨꯡꯉꯥꯏꯇꯦ꯫ ꯂꯝꯗꯝ ꯑꯁꯤꯗ ꯂꯩꯔꯤꯕ CSOꯁꯤꯡ ꯄꯨꯟꯁꯤꯟꯗꯨꯅ ꯑꯃꯠꯇ ꯑꯣꯏꯅ ꯊꯕꯛ ꯇꯧꯃꯤꯟꯅꯗꯨꯅ ꯑꯃꯨꯛ ꯍꯟꯅ ꯏꯔꯥꯡ ꯑꯁꯤ ꯊꯣꯛꯇꯅꯕ ꯍꯣꯠꯅꯃꯤꯟꯅꯁꯤ꯫ ꯁꯛꯈꯪꯗꯕꯁꯤꯡꯅ ꯃꯤꯑꯣꯏ 21 ꯐꯥꯈꯤꯕ ꯑꯗꯨ ꯍꯣꯝ ꯃꯤꯅꯤꯁꯇ꯭ꯔꯤ ꯌꯥꯎꯅ ꯂꯩꯉꯥꯛ ꯄꯥꯏꯕꯗ ꯌꯥꯎꯔꯤꯕ ꯗꯤꯄꯨꯇꯤ CM Nemcha Kipgen ꯑꯃꯁꯨꯡ ꯁꯦꯀꯨꯔꯤꯇꯤ ꯐꯣꯔꯁꯁꯤꯡꯅ ꯀꯟꯅ ꯍꯣꯠꯅꯗꯨꯅ ꯉꯔꯥꯡ ꯑꯌꯨꯛ ꯄꯨꯡ 3ꯔꯣꯝ ꯇꯥꯕ ꯃꯇꯝꯗ ꯃꯤꯑꯣꯏꯁꯤꯡ ꯑꯗꯨ ꯊꯥꯗꯣꯛꯈ꯭ꯔꯦ꯫ ꯂꯥꯏꯕꯛ ꯊꯤꯕꯗꯤ ꯃꯤꯑꯣꯏ ꯑꯅꯤꯅ ꯁꯤꯅ ꯐꯪꯂꯦ ꯍꯥꯏꯕ ꯋꯥꯐꯝꯁꯨ ꯍꯥꯎꯁꯇ ꯊꯝꯈꯤ꯫ ꯍꯣꯝ ꯃꯤꯅꯤꯁꯇꯔꯒꯤ ꯄꯥꯎꯈꯨꯝ ꯑꯗꯨꯗ ꯁꯔꯨꯛ ꯌꯥꯔꯗꯨꯅ ꯆꯤꯐ ꯃꯤꯅꯤꯁꯇꯔꯅ ꯃꯤꯑꯣꯏ ꯑꯅꯤ ꯁꯤꯈꯤꯕ ꯊꯧꯑꯣꯡ ꯑꯗꯨ NIAꯗ ꯁꯤꯟꯅꯔꯒꯅꯤ ꯑꯃꯁꯨꯡ ꯅꯤꯌꯝꯒꯤ ꯃꯇꯨꯡ ꯏꯟꯅ ꯏꯃꯨꯡ ꯃꯅꯨꯡꯗ ꯑꯦꯛꯁ ꯒ꯭ꯔꯦꯁꯤꯌꯥ ꯄꯤꯔꯒꯅꯤ ꯂꯥꯎꯊꯣꯛꯈꯤꯕꯅꯤ꯫ ꯆꯨꯔꯥꯆꯥꯟꯄꯨꯔ ꯗꯤꯁꯇ꯭ꯔꯤꯛ ꯄꯨꯂꯤꯁ, ꯁꯥꯏꯀꯣꯠ ꯄꯨꯂꯤꯁ ꯑꯃꯁꯨꯡ ITBPꯅ ꯂꯦꯞꯇꯅ ꯆꯠꯊꯔꯛꯄ ꯑꯣꯄꯔꯦꯁꯟꯒꯤ ꯃꯅꯨꯡ ꯆꯟꯅ ꯁꯉꯥꯏꯀꯣꯠ ꯄꯨꯂꯤꯁ ꯁ꯭ꯇꯦꯁꯟꯒꯤ ꯃꯅꯨꯡ ꯆꯟꯕ ꯖꯤ ꯖꯦꯡꯒꯦꯜ ꯚꯤꯂꯦꯖꯀꯤ ꯐꯣꯔꯦꯁ ꯑꯦꯔꯤꯌꯥꯗ ꯂꯣꯠꯁꯤꯟꯗꯨꯅ ꯊꯝꯂꯝꯕ ꯌꯥꯝꯂꯕ ꯈꯨꯠꯂꯥꯏꯁꯤꯡ ꯐꯥꯒꯠꯈ꯭ꯔꯦ ꯍꯥꯏꯔꯤ꯫ ꯄꯨꯂꯤꯁꯀꯤ ꯄꯥꯎꯅ ꯍꯥꯏ, ꯑꯈꯟꯅꯕ ꯄꯥꯎ ꯑꯃ ꯐꯪꯕꯗꯒꯤ ꯆꯨꯔꯥꯆꯥꯟꯄꯨꯔ ꯑꯦꯗꯤꯁꯅꯦꯜ SPꯒꯤ ꯀꯃꯥꯟ ꯃꯈꯥꯗ ꯁꯉꯥꯏꯀꯣꯠ ꯄꯨꯂꯤꯁ ꯁ꯭ꯇꯦꯁꯟꯒꯤ OCꯅ ꯂꯨꯆꯤꯡꯕ ꯇꯤꯝ ꯑꯃꯗꯤ E-58 ITBPꯒꯤ AC ꯁꯟꯖꯣꯏꯒꯤ ꯀꯃꯥꯟ ꯃꯈꯥꯗ ꯐꯣꯔꯁ ꯑꯁꯤꯒꯤ ꯄ꯭ꯂꯦꯇꯨꯟ ꯑꯃꯒ ꯂꯣꯏꯅꯅ ꯉꯔꯥꯡ ꯑꯌꯨꯛ ꯄꯨꯡ 8 ꯃꯤꯅꯤꯠ 45 ꯔꯣꯝ ꯇꯥꯕꯗꯒꯤ 10 ꯃꯤꯅꯤꯠ 15 ꯐꯥꯎꯕꯗ ꯖꯤ ꯁꯣꯡꯒꯦꯜ ꯚꯤꯂꯦꯖꯀꯤ ꯎꯃꯪꯒꯤ ꯑꯦꯔꯤꯌꯥꯁꯤꯡꯗ ꯄꯥꯛ ꯁꯟꯅ ꯑꯣꯄꯔꯦꯁꯟ ꯆꯠꯊꯈꯤ꯫ ꯍꯥꯏꯔꯤꯕ ꯑꯣꯄꯔꯦꯁꯟ ꯑꯗꯨꯗ ꯑꯀꯪꯕ ꯎꯅꯥ ꯋꯥꯅꯥ ꯑꯃꯗꯤ ꯑꯁꯣꯡꯕ ꯎꯃꯪꯒꯤ ꯁꯔꯨꯛꯇ ꯂꯣꯠꯁꯤꯟꯗꯨꯅ ꯊꯝꯂꯝꯕ ꯌꯥꯝꯂꯕ ꯈꯨꯠꯂꯥꯏꯁꯤꯡ ꯑꯗꯨ ꯐꯥꯒꯠꯄ ꯉꯝꯈꯤꯕꯅꯤ꯫ ꯐꯥꯒꯠꯂꯕ ꯈꯨꯠꯂꯥꯏꯁꯤꯡ ꯑꯗꯨꯗꯤ country made bolt action SBBL calibre rifle ꯑꯍꯨꯝ, ꯌꯥꯝꯂꯕ ꯃꯔꯨꯁꯤꯡ, ꯀꯟꯇ꯭ꯔꯤ ꯃꯦꯗ ꯕꯣꯜꯠ ꯑꯦꯛꯁꯟ ꯑꯃ, ꯃꯦꯒꯖꯤꯟꯒ ꯀꯣꯟꯅꯕ 303 ꯀꯦꯂꯤꯕꯔ ꯔꯥꯏꯐꯜ ꯑꯃ, ꯃꯦꯒꯖꯤꯟꯒ ꯀꯣꯟꯅꯕ country made 9 mm calibre pistol ꯑꯃ, medium range improvised local made cannon ꯄꯣꯝꯄꯤ ꯑꯃ ꯑꯃꯗꯤ ꯔꯣꯀꯦꯠ ꯁꯦꯜ ꯇꯔꯨꯛ ꯑꯃꯁꯨꯡ ꯁ꯭ꯇꯦꯟ ꯒ꯭ꯔꯦꯅꯦꯗ ꯑꯅꯤꯅꯤ꯫ ꯐꯥꯒꯠꯂꯕ ꯈꯨꯠꯂꯥꯏꯁꯤꯡ ꯑꯗꯨꯒ ꯃꯔꯤ ꯂꯩꯅꯕ ꯃꯈꯥ ꯇꯥꯕ ꯑꯥꯏꯟꯒꯤ ꯊꯕꯛ ꯂꯧꯈꯠꯅꯕꯒꯤꯗꯃꯛꯇ ꯁꯉꯥꯏꯀꯣꯠ ꯄꯨꯂꯤꯁ ꯁ꯭ꯇꯦꯁꯟꯗ ꯀꯦꯁ ꯑꯃ ꯔꯦꯖꯤꯁꯇꯔ ꯇꯧꯕ ꯌꯥꯎꯅ ꯄꯣꯠꯂꯝꯁꯤꯡ ꯑꯗꯨ ꯗꯤꯄꯣꯖꯤꯠ ꯇꯧꯈ꯭ꯔꯦ꯫ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯇꯔꯦꯠꯁꯨꯕ ꯃꯤꯐꯝꯒꯤ ꯃꯉꯥꯅꯤ ꯆꯟꯕ ꯅꯨꯃꯤꯠꯀꯤ ꯗꯤꯃꯥꯟ ꯗꯤꯁꯀꯁꯟꯗ ꯑꯦꯒ꯭ꯔꯤꯀꯜꯆꯔ ꯗꯤꯄꯥꯔꯠꯃꯦꯟꯠꯀꯤ ꯁ꯭ꯀꯤꯝ ꯑꯅꯤ ꯁꯦꯟꯖꯥ ꯊꯨꯝꯖꯥꯅ ꯄꯤꯛ ꯊꯜꯂꯦ꯫ ꯁ꯭ꯀꯤꯝ ꯑꯅꯤꯒꯤ ꯁꯦꯟꯐꯝꯁꯤꯡ ꯑꯣꯐꯤꯁꯤꯌꯦꯜꯁꯤꯡꯅ ꯆꯥꯃꯁ ꯅꯠꯇꯕꯗ ꯀꯣꯝꯄꯥꯛꯅ ꯀꯣꯠꯂꯒ ꯆꯥꯊꯣꯛꯈ꯭ꯔꯦ ꯍꯥꯏꯅ ꯀꯣꯡꯒ꯭ꯔꯦꯁꯀꯤ MLA ꯀꯦ ꯃꯦꯘꯆꯟꯗ꯭ꯔꯅ ꯐꯣꯡꯗꯣꯛꯈ꯭ꯔꯦ꯫ ꯋꯥꯊꯣꯛ ꯑꯗꯨ ꯗꯤꯄꯥꯔꯠꯃꯦꯟꯇꯦꯜ ꯏꯟꯀ꯭ꯋꯥꯏꯔꯤ ꯇꯧꯔꯒꯅꯤ ꯍꯥꯏꯅ ꯆꯤꯐ ꯃꯤꯅꯤꯁꯇꯔ ꯋꯥꯏ ꯈꯦꯝꯆꯥꯟꯅ ꯍꯥꯎꯁꯇ ꯊꯥꯖꯕ ꯄꯤꯈ꯭ꯔꯦ꯫ ꯑꯦꯒ꯭ꯔꯤꯀꯜꯆꯔ ꯗꯤꯄꯥꯔꯠꯃꯦꯟꯠꯅ ꯀꯠ ꯃꯣꯁꯟ ꯊꯝꯂꯗꯨꯅ ꯀꯦ ꯃꯦꯘꯆꯟꯗ꯭ꯔꯅ ꯍꯥꯏꯈꯤ, ꯄ꯭ꯔꯙꯥꯟ ꯃꯟꯇ꯭ꯔꯤ ꯀ꯭ꯔꯤꯁꯤ ꯁꯤꯆꯥꯟ ꯌꯣꯖꯅꯥ ꯑꯃꯗꯤ PM Kisan ꯁ꯭ꯀꯤꯝꯒꯤ ꯊꯥꯗꯔꯛꯈꯤꯕ ꯂꯨꯄꯥ ꯀꯔꯣꯔ 129.49 ꯔꯣꯝꯒꯤ ꯁꯦꯟꯐꯝ ꯑꯣꯐꯤꯁꯤꯌꯦꯜꯁꯤꯡꯅ ꯍꯩꯅꯊꯣꯛꯈ꯭ꯔꯦ꯫ ꯃꯁꯤꯒꯤ ꯈꯨꯗꯝ ꯆꯥꯡꯗꯝ ꯄꯨꯝꯅꯃꯛ ꯃꯉꯣꯟꯗ ꯂꯩ꯫ ꯍꯥꯏꯔꯤꯕ ꯁ꯭ꯀꯤꯝ ꯑꯅꯤ ꯑꯁꯤ ꯂꯧꯃꯤꯁꯤꯡꯗ ꯐꯪꯍꯟꯒꯗꯕ ꯐꯪꯒꯗꯕꯅꯤ, ꯑꯗꯨꯕꯨ ꯗꯤꯄꯥꯔꯠꯃꯦꯟꯠ ꯑꯁꯤꯒꯤ ꯁ꯭ꯀꯤꯝ ꯏꯟ ꯆꯥꯔꯖ ꯌꯥꯎꯅ ꯑꯣꯐꯤꯁꯤꯌꯦꯜꯁꯤꯡꯅ ꯕꯦꯅꯤꯐꯤꯁꯔꯤ ꯃꯌꯥꯝ ꯑꯃꯗ ꯁꯦꯜ ꯀꯥꯞꯈ꯭ꯔꯦ ꯍꯥꯏꯅ ꯊꯥꯒꯠꯂꯤ꯫ ꯃꯈꯣꯏꯅ ꯁꯦꯜ ꯀꯥꯞꯈ꯭ꯔꯦ ꯍꯥꯏꯔꯤꯕ ꯕꯦꯅꯤꯐꯤꯁꯔꯤꯁꯤꯡ ꯑꯗꯨ ꯊꯤꯒꯠꯂꯨꯕꯗꯗꯤ ꯆꯞ ꯃꯥꯟꯅꯕ ꯃꯤꯑꯣꯏ ꯑꯃꯅ ꯏꯝꯐꯥꯜ ꯏꯁꯇꯁꯨ, ꯊꯧꯕꯥꯜꯗꯁꯨ, ꯕꯤꯁꯅꯨꯄꯨꯔ ꯗꯤꯁꯇ꯭ꯔꯤꯛꯇꯁꯨ ꯍꯥꯞꯆꯤꯟꯗꯨꯅ ꯁꯦꯟꯐꯝꯁꯤꯡ ꯑꯗꯨ ꯂꯧꯊꯣꯛꯈꯤꯕꯅꯤ꯫ ꯌꯥꯝꯈ꯭ꯔꯕ ꯁꯦꯟꯐꯝꯁꯤꯡ ꯑꯗꯨ ꯀꯅꯥ ꯀꯅꯥꯅ ꯂꯧꯕꯅꯣ ꯍꯥꯏꯅ ꯊꯤꯒꯠꯂꯨꯕꯗ ꯁ꯭ꯇꯥꯐꯁꯤꯡꯒꯤ ꯏꯃꯨꯡ ꯃꯅꯨꯡ ꯃꯌꯥꯝ ꯑꯃꯁꯨ ꯌꯥꯎꯔꯝꯂꯤ꯫ ꯃꯁꯥ ꯁꯨꯈꯪ ꯈꯪꯗꯅ ꯑꯦꯀꯥꯎꯟꯠ ꯃꯌꯥꯝ ꯑꯃ ꯍꯥꯡꯗꯣꯛꯂꯒ ꯁꯦꯜ ꯂꯧꯊꯣꯛꯂꯝꯕ ꯃꯌꯥꯝ ꯑꯃꯁꯨ ꯌꯥꯎꯔꯤ꯫ ꯂꯥꯏꯔꯤꯛ ꯍꯩꯕ ꯀꯥꯡꯕꯨꯅ ꯍꯨꯔꯥꯟꯕꯁꯤꯗꯤ ꯑꯉꯛꯄ ꯃꯑꯣꯡꯒꯤ ꯍꯨꯔꯥꯟꯕ ꯃꯈꯜ ꯑꯃꯅꯤ꯫ ꯃꯈꯣꯏꯅ ꯇꯧꯔꯤꯕ ꯃꯌꯥꯝ ꯑꯗꯨ ꯎꯕꯗ ꯑꯀꯤꯕ ꯑꯃ ꯐꯥꯎꯏ꯫ ꯃꯔꯝ ꯑꯗꯨꯅ ꯂꯩꯉꯥꯛ ꯑꯁꯤꯅ ꯀꯔꯞꯁꯟꯒꯤ ꯃꯥꯌꯣꯛꯇ ꯂꯩ ꯍꯥꯏꯕꯗꯨ ꯃꯤꯌꯥꯝꯗ ꯈꯪꯍꯟꯅꯕꯒꯤꯗꯃꯛꯇ ꯑꯃꯨꯛꯇ ꯑꯈꯟꯅꯕ ꯏꯟꯀ꯭ꯋꯥꯏꯔꯤ ꯑꯃ ꯇꯧꯕꯤꯌꯨ, ꯑꯗꯨꯒ ꯃꯔꯥꯜ ꯂꯩꯕ ꯑꯣꯐꯤꯁꯤꯌꯦꯜꯁꯤꯡ ꯆꯩꯔꯥꯛ ꯄꯤꯍꯧꯗꯕ ꯇꯥꯔꯒꯗꯤ ꯃꯅꯤꯄꯨꯔ ꯑꯁꯤ ꯄꯨꯝꯂꯣꯏ ꯂꯣꯏꯁꯤꯟꯈ꯭ꯔꯒꯅꯤ꯫ ꯁꯦꯟꯖꯥ ꯊꯨꯝꯖꯥꯒꯤ ꯆꯥꯡ ꯑꯁꯤ ꯗꯤꯄꯥꯔꯠꯃꯦꯟꯠ ꯑꯁꯤꯗ ꯌꯥꯝꯅ ꯁꯥꯊꯤꯅ ꯋꯥꯡꯃꯟꯈ꯭ꯔꯦ ꯍꯥꯏꯅ ꯐꯣꯡꯗꯣꯛꯈꯤ꯫ ꯃꯅꯤꯄꯨꯔꯗ ꯊꯣꯛꯂꯤꯕ ꯏꯔꯥꯡ ꯑꯁꯤꯅ IDPꯁꯤꯡꯕꯨ ꯃꯁꯥ ꯃꯁꯥꯒꯤ ꯃꯌꯨꯝꯗ ꯍꯟꯖꯤꯜꯍꯟꯒꯅꯤ ꯍꯥꯏꯕꯒꯤ ꯋꯥꯐꯝ ꯑꯁꯤ ꯃꯃꯤ ꯁꯥꯝꯖꯤꯜꯂꯛꯂꯦ꯫ ꯑꯗꯨꯕꯨ ꯍꯧꯖꯤꯛ ꯐꯥꯎꯕꯗꯤ ꯊꯥꯖꯕꯗꯤ ꯊꯝꯂꯤ꯫ ꯀꯔꯤꯒꯨꯝꯕ ꯑꯊꯨꯕ ꯃꯇꯝꯗ IDPꯁꯤꯡ ꯃꯁꯥ ꯃꯁꯥꯒꯤ ꯃꯌꯨꯝꯗ ꯍꯟꯖꯤꯜꯍꯟꯗ꯭ꯔꯕꯗꯤ ꯂꯝꯗꯝ ꯑꯁꯤꯗ ꯂꯩꯔꯤꯕ CSO ꯑꯃꯗꯤ ꯃꯤꯌꯥꯝꯒ ꯄꯨꯜꯂꯒ ꯀꯔꯤ ꯇꯧꯕ ꯌꯥꯕꯒꯦ ꯍꯥꯏꯕ ꯈꯟꯅꯔꯒꯅꯤ ꯍꯥꯏꯅ ꯃꯩꯇꯩ ꯀꯥꯎꯟꯁꯤꯜ ꯃꯣꯔꯦꯒꯤ ꯄ꯭ꯔꯁꯤꯗꯦꯟꯠ ꯃꯌꯥꯡꯂꯥꯝꯕꯝ ꯊꯣꯏꯕꯅ ꯐꯣꯡꯗꯣꯛꯈ꯭ꯔꯦ꯫ ꯋꯥꯐꯝ ꯑꯁꯤ ꯃꯩꯇꯩ ꯀꯥꯎꯟꯁꯤꯜ ꯃꯣꯔꯦꯅ ꯁꯤꯟꯗꯨꯅ ꯏꯝꯐꯥꯜ ꯋꯦꯁꯀꯤ ꯂꯥꯡꯒꯣꯜ ꯖꯣꯟ 3ꯗ ꯍꯥꯡꯂꯤꯕ ꯑꯜꯇꯔꯅꯦꯇꯤꯚ ꯍꯥꯎꯁꯤꯡ ꯀꯝꯄ꯭ꯂꯦꯛꯁ ꯔꯤꯂꯤꯐ ꯀꯦꯝꯞꯇ ꯄꯥꯡꯊꯣꯛꯈꯤꯕ ꯀꯥꯎꯟꯁꯤꯜ ꯑꯁꯤꯒꯤ 32ꯁꯨꯕ ꯃꯄꯣꯛ ꯀꯨꯝꯑꯣꯟꯒ ꯃꯔꯤ ꯂꯩꯅꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯀꯨꯝꯖꯥ 2023 ꯃꯦ 3ꯗꯒꯤ ꯊꯣꯛꯂꯛꯈꯤꯕ ꯂꯥꯟ ꯑꯁꯤꯅ ꯃꯔꯝ ꯑꯣꯏꯔꯒ ꯂꯥꯟꯖꯦꯜꯂꯛꯇꯨꯅ ꯇꯣꯉꯥꯟ ꯇꯣꯉꯥꯟꯕ ꯃꯐꯝꯁꯤꯡꯗ ꯍꯥꯡꯕ ꯔꯤꯂꯤꯐ ꯀꯦꯝꯞꯇ ꯂꯩꯔꯤꯕ ꯈꯨꯗꯤꯡꯃꯛ ꯄꯨꯟꯁꯤꯟꯃꯤꯟꯅꯕꯒ ꯂꯣꯏꯅꯅ ꯃꯩꯇꯩ ꯀꯥꯎꯟꯁꯤꯜ ꯃꯣꯔꯦꯒꯤ ꯃꯄꯣꯛ ꯀꯨꯝꯑꯣꯟ ꯑꯁꯤꯒꯤ ꯇꯥꯟꯖꯥ ꯂꯧꯔꯒ IDPꯁꯤꯡꯒꯤ ꯃꯁꯥ ꯃꯁꯥꯒꯤ ꯃꯌꯨꯝꯗ ꯍꯟꯖꯤꯜꯍꯟꯒꯅꯤ ꯍꯥꯏꯕꯒꯤ ꯃꯇꯥꯡꯗ ꯋꯥꯐꯝ ꯀꯌꯥ ꯈꯟꯅꯈꯤ꯫ ꯂꯣꯏꯅꯅ ꯍꯥꯟꯅ PR ꯂꯩꯉꯥꯛꯅ ꯃꯥꯔꯆ ꯊꯥ ꯐꯥꯎꯕꯒꯤ ꯃꯅꯨꯡꯗ IDPꯁꯤꯡ ꯃꯁꯥ ꯃꯁꯥꯒꯤ ꯃꯌꯨꯝꯗ ꯍꯟꯖꯤꯜꯍꯜꯂꯒꯅꯤ ꯍꯥꯏꯕꯒꯤ ꯊꯥꯖꯕ ꯄꯤꯔꯛꯈꯤꯕ ꯑꯗꯨ ꯍꯧꯖꯤꯛꯇꯤ ꯃꯃꯤ ꯁꯥꯝꯂꯛꯂꯦ꯫ ꯍꯧꯖꯤꯛ ꯂꯩꯔꯤꯕ ꯃꯅꯤꯄꯨꯔꯒꯤ ꯆꯤꯐ ꯃꯤꯅꯤꯁꯇꯔ ꯈꯦꯝꯆꯥꯟꯅ ꯂꯨꯆꯤꯡꯕ ꯑꯅꯧꯕ ꯂꯩꯉꯥꯛ ꯑꯁꯤꯅ ꯑꯅꯧꯕ ꯃꯥꯏꯑꯣꯟ ꯑꯃ ꯄꯨꯔꯛꯀꯅꯤ ꯍꯥꯏꯕꯒꯤ ꯊꯥꯖꯕ ꯂꯩ ꯐꯣꯡꯗꯣꯛꯈꯤ꯫ ꯗꯨꯕꯥꯏ ꯁꯤꯇꯤꯒꯤ ꯃꯌꯣꯜꯃꯛꯇꯗ ꯂꯩꯕ ꯕꯨꯔꯖ ꯈꯂꯤꯐꯥ ꯃꯅꯥꯛꯇ ꯕꯣꯝ ꯄꯣꯈꯥꯏꯕꯒꯤ ꯊꯧꯗꯣꯛ ꯊꯣꯛꯈ꯭ꯔꯦ꯫ ꯗꯨꯕꯥꯏ ꯒꯚꯔꯟꯃꯦꯟꯠꯅ ꯁꯣꯁꯤꯌꯦꯜ ꯃꯤꯗꯤꯌꯥ ꯑꯦꯛꯁꯇ ꯊꯥꯒꯠꯂꯛꯄ ꯋꯥꯔꯣꯜ ꯑꯃꯒꯤ ꯃꯇꯨꯡ ꯏꯟꯅ, ꯕꯣꯝ ꯄꯣꯈꯥꯏꯕꯒꯤ ꯊꯧꯗꯣꯛ ꯑꯗꯨꯗ ꯀꯅꯥꯒꯨꯝꯕ ꯃꯤꯑꯣꯏ ꯑꯃꯠꯇꯗꯤ ꯑꯁꯣꯛ ꯑꯄꯟ ꯅꯪꯈꯤꯗꯦ ꯍꯥꯏꯔꯤ꯫ ꯁꯦꯈ ꯖꯥꯌꯦꯗ ꯔꯣꯗꯇ ꯂꯩꯕ ꯕꯤꯜꯗꯤꯡ ꯑꯃꯗ ꯗ꯭ꯔꯣꯟ ꯁꯤꯖꯤꯟꯅꯗꯨꯅ ꯕꯣꯝ ꯄꯣꯈꯥꯏꯍꯜꯂꯛꯈꯤ, ꯑꯗꯨꯕꯨ ꯀꯅꯥꯒꯨꯝꯕ ꯃꯤꯑꯣꯏ ꯑꯃꯠꯇ ꯑꯁꯣꯛ ꯑꯄꯟꯗꯤ ꯅꯪꯍꯧꯗ꯭ꯔꯦ ꯍꯥꯏꯅ ꯗꯨꯕꯥꯏ ꯒꯚꯔꯟꯃꯦꯟꯠꯅ ꯐꯣꯡꯗꯣꯛꯈꯤꯕꯅꯤ꯫ ꯏꯖꯔꯦꯜ ꯑꯃꯁꯨꯡ ꯌꯨꯅꯥꯏꯇꯦꯗ ꯁ꯭ꯇꯦꯠꯅ ꯏꯔꯥꯟꯗ ꯑꯦꯇꯦꯛ ꯆꯠꯊꯕ ꯍꯧꯈ꯭ꯔꯕ ꯃꯇꯨꯡꯗꯒꯤ ꯒꯜꯐ ꯔꯤꯖꯟꯗ ꯂꯩꯔꯤꯕ ꯇꯣꯉꯥꯟ ꯇꯣꯉꯥꯟꯕ ꯂꯩꯕꯥꯛꯁꯤꯡꯗ ꯂꯥꯜꯒꯤ ꯆꯩꯊꯦꯡ ꯅꯪꯗꯨꯅ ꯂꯥꯛꯂꯤ꯫ ꯍꯧꯖꯤꯛ ꯐꯥꯎꯕꯒꯤ ꯑꯣꯏꯅ ꯒꯜꯐ ꯔꯤꯖꯟꯗ USꯀꯤ ꯁꯔꯚꯤꯁ ꯅꯝꯕꯔ 7 ꯑꯃꯁꯨꯡ ꯃꯤꯆꯝ 11 ꯌꯥꯎꯅ ꯃꯤꯑꯣꯏ 24 ꯁꯤꯈ꯭ꯔꯦ꯫ ꯏꯔꯥꯟꯅ ꯃꯤꯁꯥꯏꯜ ꯑꯃꯁꯨꯡ ꯗ꯭ꯔꯣꯟ ꯁꯤꯖꯤꯟꯅꯗꯨꯅ ꯑꯦꯇꯦꯛ ꯆꯠꯊꯔꯛꯈ꯭ꯔꯕ ꯃꯇꯨꯡꯗ UAEꯒꯤ ꯃꯤꯅꯤꯁꯇ꯭ꯔꯤ ꯑꯣꯐ ꯗꯤꯐꯦꯟꯁꯅ ꯇꯦꯍꯔꯥꯟꯒ ꯋꯥꯔꯤ ꯁꯥꯟꯅꯗꯨꯅ ꯏꯪ ꯇꯞꯄ ꯐꯤꯕꯝ ꯂꯩꯍꯟꯅꯕ ꯈꯟꯅ ꯅꯩꯅꯈ꯭ꯔꯕꯅꯤ꯫ ꯃꯥꯔꯆ ꯊꯥ ꯍꯧꯒꯠꯂꯛꯄꯗꯒꯤ ꯏꯔꯥꯟꯅ ꯌꯨꯝꯂꯣꯟꯅꯕ ꯂꯩꯕꯥꯛꯁꯤꯡꯗ ꯀꯌꯥꯔꯛ ꯍꯟꯅ ꯑꯦꯇꯦꯛ ꯆꯠꯊꯕ ꯂꯩꯈ꯭ꯔꯦ꯫ USꯀꯤ ꯃꯤꯂꯤꯇꯔꯤ ꯕꯦꯁ ꯂꯩꯕ ꯂꯩꯕꯥꯛꯁꯤꯡꯗ ꯃꯈꯥ ꯇꯥꯅ ꯑꯀꯟꯕ ꯃꯑꯣꯡꯗ ꯑꯦꯇꯦꯛ ꯆꯠꯊꯒꯅꯤ ꯍꯥꯏꯅꯁꯨ ꯏꯔꯥꯟꯅ ꯐꯣꯡꯗꯣꯛꯈꯤ꯫ ꯖꯝꯃꯨ ꯑꯦꯟ ꯀꯥꯁꯃꯤꯔꯒꯤ ꯆꯤꯐ ꯃꯤꯅꯤꯁꯇꯔ ꯑꯣꯏꯔꯝꯕ ꯐꯥꯔꯨꯛ ꯑꯕꯗꯨꯜꯂꯥ ꯍꯥꯠꯅꯕ ꯍꯣꯠꯅꯈ꯭ꯔꯦ꯫ ꯅꯦꯁꯅꯦꯜ ꯀꯟꯐꯔꯦꯟꯁꯀꯤ ꯄ꯭ꯔꯁꯤꯗꯦꯟꯠꯁꯨ ꯑꯣꯏꯔꯤꯕ ꯑꯕꯗꯨꯜꯂꯥ ꯖꯝꯃꯨ ꯑꯦꯟ ꯀꯥꯁꯃꯤꯔꯒꯤ ꯗꯤꯄꯨꯇꯤ ꯆꯤꯐ ꯃꯤꯅꯤꯁꯇꯔ ꯁꯨꯔꯤꯟꯗꯔ ꯆꯧꯙꯨꯔꯤꯒ ꯂꯣꯏꯅꯅ ꯂꯨꯍꯣꯡꯕꯒꯤ ꯊꯧꯔꯝ ꯑꯃ ꯌꯥꯎꯔꯨꯔꯒ ꯍꯜꯂꯛꯄꯗ ꯅꯣꯡꯃꯩ ꯀꯥꯞꯁꯤꯜꯂꯛꯈꯤꯕꯅꯤ꯫ ꯎꯍꯧꯕ ꯃꯤꯑꯣꯏ ꯑꯃꯅ ꯐꯣꯡꯗꯣꯛꯈꯤꯕꯒꯤ ꯃꯇꯨꯡ ꯏꯟꯅ, ꯅꯦꯁꯅꯦꯜ ꯀꯟꯐꯔꯦꯟꯁꯀꯤ ꯂꯤꯒꯦꯜ ꯁꯦꯜꯒꯤ ꯄ꯭ꯔꯁꯤꯗꯦꯟꯠꯀꯤ ꯃꯆꯥꯅꯨꯄꯤ ꯂꯨꯍꯣꯡꯕꯒꯤ ꯊꯧꯔꯝ ꯌꯥꯎꯔꯨꯔꯒ ꯍꯜꯂꯛꯄꯗ ꯃꯤꯑꯣꯏ ꯑꯃꯅ ꯅꯣꯡꯃꯩ ꯀꯥꯞꯁꯤꯟꯗꯨꯅ ꯑꯦꯇꯦꯛ ꯑꯗꯨ ꯆꯠꯊꯈꯤꯕꯅꯤ꯫ ꯅꯣꯡꯃꯩ ꯀꯥꯞꯁꯤꯜꯂꯛꯂꯤꯕ ꯃꯤꯑꯣꯏ ꯑꯗꯨ ꯖꯝꯃꯨꯒꯤ ꯄꯨꯔꯥꯅꯤ ꯃꯟꯗꯤ ꯑꯦꯔꯤꯌꯥꯗ ꯂꯩꯕ ꯃꯁꯥꯒꯤ ꯆꯍꯤ 61 ꯔꯣꯝ ꯁꯨꯔꯕ ꯀꯃꯜ ꯁꯤꯡ ꯕꯥꯜꯋꯥꯜ ꯀꯧꯕ ꯃꯤꯑꯣꯏ ꯑꯃꯅꯤ꯫ ꯑꯕꯗꯨꯜꯂꯥꯒꯤ ꯃꯈꯣꯏ ꯑꯅꯤꯒꯤ ꯃꯔꯛꯇ ꯆꯍꯤ 20 ꯔꯣꯝ ꯌꯦꯡꯊꯤꯅꯗꯨꯅ ꯂꯥꯛꯈꯤ ꯍꯥꯏꯕ ꯈꯪꯕ ꯉꯝꯂꯦ꯫ ꯂꯂꯣꯟ ꯏꯇꯤꯛ ꯇꯧꯕ ꯃꯤꯑꯣꯏ ꯑꯗꯨꯅ ꯄꯥꯏꯔꯝꯂꯤꯕ ꯅꯣꯡꯃꯩ ꯑꯗꯨ ꯂꯥꯏꯁꯦꯟꯁ ꯒꯟꯅꯤ꯫ ꯊꯧꯗꯣꯛ ꯑꯗꯨ ꯊꯣꯛꯈ꯭ꯔꯕ ꯇꯨꯡꯗ ꯖꯝꯃꯨ ꯑꯦꯟ ꯀꯥꯁꯃꯤꯔꯒꯤ ꯀꯦꯕꯤꯅꯦꯠ ꯃꯤꯅꯤꯁꯇꯔ ꯁꯇꯤꯁ ꯁꯔꯃꯅ ꯍꯥꯏ, ꯄꯥꯔꯇꯤꯒꯤ ꯃꯔꯨꯑꯣꯏꯕ ꯂꯨꯆꯤꯡꯕꯁꯤꯡꯗ ꯃꯇꯤꯛ ꯆꯥꯕ ꯁꯦꯀ꯭ꯌꯨꯔꯤꯇꯤ ꯄꯤꯕꯒꯤ ꯇꯉꯥꯏꯐꯗꯕ ꯂꯩꯔꯦ ꯍꯥꯏꯅ ꯐꯣꯡꯗꯣꯛꯈꯤ꯫ ꯃꯈꯥ ꯇꯥꯔꯛꯄ ꯄꯥꯎꯗ KCPꯒꯤ ꯃꯐꯝꯗ ꯁꯦꯡꯗꯣꯛꯆꯕ ꯗꯤꯄꯛ ꯑꯦꯂꯥꯏꯁ ꯏꯕꯨꯡꯉꯣ, ꯂꯂꯥꯝꯕꯨꯡ ꯇꯈꯦꯜꯂꯝꯕꯝ ꯂꯩꯀꯥꯏ꯫ ꯑꯩꯍꯥꯛꯅ ꯍꯟꯗꯛ ꯅꯨꯃꯤꯠ ꯈꯔꯅꯤꯒꯤ ꯃꯃꯥꯡꯗ KCP ꯑꯄꯨꯟꯕꯅ ꯑꯩꯒꯤ ꯏꯊꯛꯇ ꯁꯤꯔꯛꯈꯤꯕ ꯏꯔꯥꯜ ꯑꯗꯨꯒꯤ ꯃꯇꯥꯡꯗ ꯋꯥꯐꯝ ꯈꯔ ꯁꯦꯡꯗꯣꯛꯆꯔꯤ꯫ ꯑꯩꯍꯥꯛ ꯏꯟꯗꯤꯌꯥꯒꯤ ꯀꯟꯁꯇꯤꯇ꯭ꯌꯨꯁꯟꯕꯨ ꯊꯥꯖꯖꯕ, ꯂꯩꯕꯥꯛ ꯑꯁꯤꯒꯤ ꯆꯠꯅ ꯄꯊꯥꯞꯄꯨ ꯉꯥꯛꯅ ꯍꯤꯡꯖꯕ ꯃꯤꯑꯣꯏ ꯑꯃꯅꯤ꯫ ꯑꯩꯍꯥꯛ ꯃꯇꯝ ꯆꯨꯞꯄꯗ ꯑꯆꯨꯝꯕ ꯀꯥꯡꯂꯣꯟ, ꯋꯥꯌꯦꯜ ꯑꯃꯗꯤ ꯗꯦꯃꯣꯀ꯭ꯔꯦꯁꯤꯒꯤ ꯋꯥꯈꯜꯂꯣꯟꯕꯨ ꯉꯥꯛꯅ ꯆꯠꯆꯕ ꯃꯤꯑꯣꯏꯅꯤ꯫ ꯑꯩꯍꯥꯛꯀꯤ ꯏꯊꯛꯇ ꯁꯤꯔꯛꯂꯤꯕ ꯏꯔꯥꯜ ꯈꯨꯗꯤꯡꯃꯛ ꯑꯔꯥꯟꯕꯅꯤ ꯍꯥꯏꯅ ꯊꯝꯖꯔꯤ꯫ ꯑꯩꯒꯤ ꯄꯨꯟꯁꯤ ꯇꯥꯡꯀꯛ ꯑꯃ ꯐꯥꯎꯕꯗ KCP ꯑꯄꯨꯟꯕꯅ ꯏꯊꯛꯇ ꯏꯔꯥꯜ ꯁꯤꯔꯛꯂꯤꯕ, ꯂꯩꯉꯥꯛꯅ ꯌꯥꯗꯕ ꯅꯠꯇ꯭ꯔꯒ ꯂꯝꯆꯠ ꯌꯥꯎꯗꯕ ꯊꯕꯛ ꯑꯃꯠꯇ ꯇꯧꯈꯤꯕ ꯂꯩꯇ꯭ꯔꯤ꯫ ꯁꯤꯔꯛꯂꯤꯕ ꯏꯔꯥꯜꯁꯤꯡ ꯑꯁꯤ ꯌꯨꯝꯐꯝ ꯌꯥꯎꯗꯕ, ꯈꯨꯗꯝ ꯆꯥꯡꯗꯝ ꯂꯩꯇꯕ ꯉꯥꯛꯇꯅꯤ꯫ ꯑꯩꯒꯤ ꯏꯊꯛꯇ ꯏꯔꯥꯜ ꯁꯤꯔꯤꯕꯁꯤꯡꯗ ꯋꯥꯐꯝ ꯑꯁꯤ ꯊꯝꯖꯔꯤ꯫ ꯑꯃꯨꯛꯇꯪꯒ ꯀꯨꯞꯅ ꯁꯤꯔꯛꯂꯤꯕ ꯏꯔꯥꯜꯁꯤꯡ ꯑꯁꯤꯒꯤ ꯊꯤꯒꯠꯄꯤꯅꯕ ꯑꯃꯗꯤ ꯑꯁꯣꯏꯕ ꯑꯔꯥꯟꯕ ꯌꯥꯎꯈꯤꯕꯔꯥ ꯌꯦꯡꯕꯤꯌꯨ꯫ ꯌꯥꯔꯕꯗꯤ ꯑꯔꯥꯟꯕ ꯄꯥꯎ ꯅꯠꯇ꯭ꯔꯒ ꯃꯤ ꯑꯣꯟꯅꯕꯔꯥ ꯍꯥꯏꯕ ꯑꯗꯨꯁꯨ ꯌꯦꯡꯕꯤꯌꯨ꯫ ꯃꯁꯤꯒ ꯂꯣꯏꯅꯅ ꯀꯔꯤꯒꯨꯝꯕ ꯑꯩꯒꯤ ꯏꯊꯛꯇ ꯁꯤꯔꯛꯂꯤꯕ ꯏꯔꯥꯜꯁꯤꯡ ꯑꯁꯤꯗ ꯈꯨꯗꯝ ꯆꯥꯡꯗꯝ ꯌꯥꯎꯅ ꯑꯩꯒꯤ ꯏꯔꯥꯜ ꯑꯁꯤ ꯄꯨꯊꯣꯛꯄꯤꯕ ꯉꯝꯕ ꯇꯥꯔꯕꯗꯤ ꯃꯤꯌꯥꯝꯅ ꯂꯩꯉꯥꯛꯅ ꯄꯤꯐꯝ ꯊꯣꯛꯄ ꯆꯩꯔꯥꯛ ꯄꯤꯕꯗ ꯏꯁꯥꯅ ꯌꯥꯖꯒꯅꯤ꯫ ꯑꯗꯨꯕꯨ ꯃꯄꯨꯡ ꯐꯥꯕ ꯈꯨꯗꯝ ꯆꯥꯡꯗꯝ ꯑꯃꯠꯇ ꯂꯩꯇꯅ ꯃꯤ ꯑꯃꯕꯨ ꯍꯦꯛꯇ ꯃꯔꯥꯜ ꯁꯤꯗꯨꯅ ꯂꯩꯕꯥꯛ ꯃꯤꯌꯥꯝꯗ ꯈꯣꯡꯒꯣꯏꯅꯕ ꯑꯁꯤꯗꯤ ꯌꯥꯅꯤꯡꯗꯦ꯫ ꯁꯣꯁꯤꯌꯦꯜ ꯃꯤꯗꯤꯌꯥꯒꯤ ꯃꯇꯝ ꯑꯁꯤꯗ ꯃꯃꯨꯠ ꯇꯥꯅ ꯀꯔꯤꯅꯣ ꯈꯪꯗꯕ ꯃꯤꯑꯣꯏꯁꯤꯡꯅ ꯑꯆꯨꯝ ꯑꯔꯥꯟ ꯈꯪꯗꯅ ꯃꯤꯕꯨ ꯃꯔꯥꯜ ꯁꯤꯕ, ꯂꯝꯆꯠ ꯌꯥꯎꯗꯕ ꯑꯃꯒꯨꯝꯅ ꯃꯤꯠꯌꯦꯡ ꯊꯝꯕ ꯑꯁꯤ ꯅꯨꯡꯉꯥꯏꯖꯗꯦ꯫ ꯃꯗꯨꯒꯤꯁꯨ ꯃꯊꯛꯇ ꯁꯤꯔꯛꯂꯤꯕ ꯏꯔꯥꯜ ꯑꯁꯤꯅ ꯃꯔꯝ ꯑꯣꯏꯔꯒ ꯇꯨꯡꯗ ꯂꯥꯛꯀꯗꯕ ꯑꯩꯒꯤ ꯄꯨꯟꯁꯤꯗ ꯑꯀꯥꯏꯕ ꯑꯃꯁꯨ ꯑꯣꯏꯍꯟꯅꯤꯡꯉꯥꯏꯒꯤ ꯃꯆꯥꯛ ꯑꯃ ꯑꯣꯏꯍꯜꯂꯦ꯫ ꯐꯦꯃꯤꯂꯤ ꯏꯁꯨꯁꯤꯡ, ꯁꯣꯁꯤꯌꯦꯜ ꯁ꯭ꯇꯤꯒꯃꯥ ꯑꯃꯗꯤ ꯁꯣꯁꯥꯏꯇꯤꯅ ꯌꯦꯡꯒꯗꯕ ꯃꯤꯠꯌꯦꯡ꯫ ꯃꯔꯝ ꯑꯗꯨꯅ ꯑꯆꯨꯝꯕ ꯃꯔꯤꯛ ꯆꯨꯝꯕ ꯀꯥꯡꯂꯣꯟ ꯅꯥꯏꯕ ꯋꯥꯌꯦꯜ ꯑꯃꯗ ꯑꯃꯨꯛꯇꯪꯒ ꯀꯨꯞꯅ ꯁꯤꯔꯛꯂꯤꯕ ꯏꯔꯥꯜꯁꯤꯡ ꯑꯁꯤꯒꯤ ꯃꯇꯥꯡꯗ ꯌꯦꯡꯁꯤꯟꯕꯤꯌꯨ ꯍꯥꯏꯖꯔꯤ꯫ ꯍꯥꯏꯖꯔꯤꯕ ꯗꯤꯄꯛ ꯑꯦꯂꯥꯏꯁ ꯏꯕꯨꯡꯉꯣ, ꯂꯂꯥꯝꯕꯨꯡ ꯇꯈꯦꯜꯂꯝꯕꯝ ꯂꯩꯀꯥꯏ, ꯏꯝꯐꯥꯜ꯫ ꯍꯧꯖꯤꯛ ꯑꯣꯏꯔꯛꯂꯤꯕ ꯁꯦꯀ꯭ꯌꯨꯔꯤꯇꯤꯒꯤ ꯐꯤꯕꯝ ꯑꯁꯤꯅ ꯃꯔꯝ ꯑꯣꯏꯔꯒ ꯃꯤꯆꯝ ꯃꯤꯌꯥꯝꯅ ꯂꯦꯞꯂꯦꯟ ꯇꯦꯡꯕꯤꯄꯨꯡ ꯑꯃꯗꯤ ꯁꯅꯥꯀꯩꯊꯦꯜ ꯇꯥꯟꯔꯨꯏ ꯔꯣꯗꯇ ꯆꯠꯇꯅꯕ ꯁꯅꯥꯀꯩꯊꯦꯜ ꯚꯤꯂꯦꯖ ꯑꯣꯊꯣꯔꯤꯇꯤꯅ ꯆꯦꯛꯁꯤꯟ ꯋꯥꯔꯣꯜ ꯊꯝꯂꯛꯂꯤ꯫ ꯚꯤꯂꯦꯖ ꯑꯣꯊꯣꯔꯤꯇꯤꯒꯤ ꯃꯦꯗꯤꯌꯥ ꯁꯦꯜꯅ ꯊꯥꯗꯣꯛꯄ ꯆꯦꯔꯣꯜꯅ ꯍꯥꯏ, ꯈꯨꯗꯣꯡꯊꯤꯕ ꯌꯥꯕ ꯃꯥꯌꯣꯛꯅꯕ ꯃꯔꯝꯅ ꯂꯨꯊꯔ ꯍꯤꯜꯁ ꯔꯦꯟꯖ ꯁꯅꯥꯀꯩꯊꯦꯜ ꯇꯥꯟꯗ꯭ꯔꯤ ꯔꯣꯗ ꯑꯃꯗꯤ ꯑꯀꯣꯏꯕꯒꯤ ꯃꯐꯝꯁꯤꯡꯗ ꯌꯥꯔꯤꯕ ꯃꯈꯩ ꯃꯤꯆꯝ ꯃꯤꯌꯥꯝꯅ ꯆꯠꯂꯣꯏꯗꯕꯅꯤ꯫ ꯀꯅꯥꯒꯨꯝꯕꯅ ꯑꯊꯤꯡꯕ ꯑꯁꯤꯒꯤ ꯃꯥꯌꯣꯛꯇ ꯆꯠꯂꯨꯕꯗꯒꯤ ꯊꯣꯛꯂꯛꯄ ꯈꯨꯗꯣꯡꯊꯤꯕ ꯃꯥꯌꯣꯛꯅꯕ ꯊꯣꯛꯂꯕꯗꯤ ꯃꯗꯨꯗ ꯊꯣꯔꯛꯄ ꯑꯐ ꯐꯠꯇ ꯄꯨꯝꯅꯃꯛ ꯃꯁꯥ ꯃꯁꯥꯅ ꯄꯨꯖꯒꯗꯕꯅꯤ ꯍꯥꯏꯔꯤ꯫ ꯌꯨ.ꯑꯦꯁ., ꯏꯖꯔꯦꯜ ꯑꯃꯁꯨꯡ ꯏꯔꯥꯟ ꯑꯍꯨꯝꯒꯤ ꯃꯔꯛꯇ ꯑꯀꯟꯕ ꯂꯥꯟ ꯊꯦꯡꯅꯔꯤꯕ ꯑꯁꯤꯅ ꯃꯔꯝ ꯑꯣꯏꯔꯒ ꯏꯟꯗꯤꯌꯥꯗ ꯑꯦꯜ.ꯄꯤ.ꯖꯤ. ꯒ꯭ꯌꯥꯁ ꯐꯪꯗꯕꯒꯤ ꯑꯋꯥꯕ ꯃꯥꯌꯣꯛꯅꯕ ꯍꯧꯔꯦ꯫ ꯃꯨꯝꯕꯥꯏ, ꯕꯦꯡꯒ꯭ꯂꯣꯔ ꯑꯃꯗꯤ ꯀꯣꯜꯀꯇꯥꯅꯆꯤꯡꯕ ꯃꯦꯇ꯭ꯔꯣꯄꯣꯂꯤꯇꯥꯟ ꯁꯤꯇꯤꯁꯤꯡꯗ ꯀꯃꯔꯁꯤꯌꯦꯜ ꯑꯦꯜ.ꯄꯤ.ꯖꯤ. ꯒ꯭ꯌꯥꯁ ꯐꯪꯗꯕ ꯅꯨꯃꯤꯠ 4ꯅꯤ ꯁꯨꯖꯤꯜꯂꯦ꯫ ꯃꯔꯛ ꯑꯁꯤꯗ ꯏꯟꯗꯤꯌꯥ ꯒꯚꯔꯟꯃꯦꯟꯠꯀꯤ ꯃꯥꯏꯀꯩꯗꯒꯤ ꯒ꯭ꯌꯥꯁꯀꯤ ꯑꯋꯥꯕ ꯃꯥꯌꯣꯛꯅꯔꯤꯕ ꯑꯁꯤ ꯌꯦꯡꯂꯒ ꯕ꯭ꯂꯦꯛ ꯃꯥꯔꯀꯦꯇꯔꯁꯤꯡꯅ ꯑꯥꯏꯟ ꯀꯥꯏꯅ ꯒ꯭ꯌꯥꯁ ꯁꯤꯂꯤꯟꯗꯔ ꯄꯩꯁꯤꯜꯂꯤꯕꯁꯤꯡꯒꯤ ꯃꯊꯛꯇ ꯆꯍꯤ 7 ꯖꯦꯜꯗ ꯊꯝꯕ ꯌꯥꯎꯅ ꯑꯀꯟꯕ ꯗꯟꯗꯤ ꯄꯤꯒꯅꯤ ꯍꯥꯏꯅ ꯂꯥꯎꯊꯣꯛꯈ꯭ꯔꯦ꯫ ꯃꯤꯗꯜ ꯏꯁꯇ ꯁꯣꯛꯅꯔꯤꯕ ꯂꯥꯜ ꯑꯁꯤꯅ ꯃꯔꯝ ꯑꯣꯏꯔꯒ ꯀꯇꯥꯔꯅ ꯑꯦꯜ.ꯑꯦꯟ.ꯖꯤ. ꯑꯦꯛꯁꯄꯣꯔꯠ ꯇꯧꯕ ꯂꯦꯞꯈꯤꯕꯗꯒꯤ ꯃꯥꯂꯦꯝꯒꯤ ꯑꯣꯏꯅ ꯒ꯭ꯌꯥꯁ ꯃꯥꯔꯀꯦꯠꯇ ꯆꯥꯎꯅ ꯑꯋꯥꯕ ꯃꯥꯌꯣꯛꯅꯕ ꯍꯧꯔꯛꯈꯤꯕꯅꯤ꯫ ꯌꯨ.ꯑꯦꯁ. ꯑꯃꯁꯨꯡ ꯏꯖꯔꯦꯜꯅ ꯏꯔꯥꯟꯒꯤ ꯃꯊꯛꯇ ꯑꯀꯟꯕ ꯑꯦꯇꯦꯛ ꯆꯠꯊꯈꯤꯕ ꯑꯁꯤꯅ ꯃꯔꯝ ꯑꯣꯏꯔꯒ ꯀ꯭ꯔꯨꯗ ꯑꯣꯏꯜꯁꯤꯡ ꯄꯨꯊꯣꯛ ꯄꯨꯁꯤꯟ ꯇꯧꯕꯒꯤ ꯌꯥꯝꯅ ꯃꯔꯨꯑꯣꯏꯕ ꯂꯝꯕꯤ ꯑꯃ ꯑꯣꯏꯔꯤꯕ ꯁ꯭ꯇ꯭ꯔꯦꯠ ꯑꯣꯐ ꯍꯣꯔꯃꯨꯖ ꯊꯤꯡꯖꯤꯟꯈꯤꯕꯅ ꯃꯔꯝ ꯑꯣꯏꯔꯒ ꯁꯥꯎꯗꯤ ꯑꯔꯥꯕꯤꯌꯥ ꯑꯃꯁꯨꯡ ꯀꯇꯥꯔ ꯌꯥꯎꯅ ꯏꯟꯗꯤꯌꯥꯗ ꯋꯦꯁ ꯑꯦꯁꯤꯌꯥ ꯅꯦꯁꯟ ꯑꯁꯤꯗꯒꯤ ꯁ꯭ꯇ꯭ꯔꯦꯠ ꯑꯣꯐ ꯍꯣꯔꯃꯨꯖ ꯐꯥꯎꯔꯒ ꯑꯦꯜ.ꯄꯤ.ꯖꯤ. ꯒ꯭ꯌꯥꯁ ꯄꯨꯁꯤꯜꯂꯛꯄꯒꯤ ꯆꯥꯡ ꯑꯁꯤ ꯍꯥꯟꯅ ꯆꯥꯗ 85ꯗꯒꯤ 90 ꯑꯣꯏꯔꯝꯕ ꯑꯗꯨ ꯈꯪꯍꯟ ꯍꯟꯊꯔꯛꯈꯤ꯫ ꯂꯥꯜ ꯑꯁꯤꯅ ꯃꯔꯝ ꯑꯣꯏꯔꯒ ꯁ꯭ꯇ꯭ꯔꯦꯠ ꯑꯣꯐ ꯍꯣꯔꯃꯨꯖ ꯑꯁꯤ ꯐꯥꯎꯗꯨꯅ ꯀ꯭ꯔꯨꯗ ꯑꯣꯏꯜꯁꯤꯡ ꯄꯨꯊꯣꯛ ꯄꯨꯁꯤꯟ ꯇꯧꯕꯗ ꯌꯥꯝꯅ ꯈꯨꯗꯣꯡꯊꯤꯅꯤꯡꯉꯥꯏ ꯑꯣꯏꯔꯛꯄꯗꯒꯤ ꯑꯇꯣꯞꯄ ꯔꯨꯠꯁꯤꯡꯗ ꯄꯨꯁꯤꯜꯂꯛꯅꯕ ꯍꯣꯠꯅꯕꯗ ꯍꯦꯟꯅ ꯈꯨꯗꯣꯡꯊꯤꯕ ꯀꯌꯥ ꯃꯥꯌꯣꯛꯅꯔꯤ꯫ ꯀ꯭ꯔꯨꯗ ꯑꯣꯏꯜꯁꯤꯡ ꯄꯨꯁꯤꯜꯂꯛꯄꯒꯤ ꯆꯥꯡ ꯍꯟꯊꯈꯤꯕ ꯑꯁꯤꯅ ꯃꯔꯝ ꯑꯣꯏꯔꯒ ꯌꯨꯅꯤꯌꯟ ꯒꯚꯔꯟꯃꯦꯟꯠꯀꯤ ꯃꯥꯏꯀꯩꯗꯒꯤ ꯏꯁꯦꯟꯁꯤꯌꯦꯜ ꯀꯃꯣꯗꯤꯇꯤꯁ ꯑꯦꯛꯀꯤ ꯃꯇꯨꯡ ꯏꯟꯅ ꯇꯉꯥꯏꯐꯗꯅ ꯌꯨꯝꯒꯤ ꯆꯥꯛꯊꯣꯡ ꯒ꯭ꯌꯥꯁ, ꯍꯣꯁꯄꯤꯇꯥꯜ ꯑꯃꯁꯨꯡ ꯑꯇꯩ ꯇꯉꯥꯏꯐꯗꯕ ꯁꯥꯔꯚꯤꯁꯁꯤꯡꯒꯤ ꯑꯣꯏꯅ ꯑꯦꯜ.ꯄꯤ.ꯖꯤ. ꯒ꯭ꯌꯥꯁ ꯑꯁꯤ ꯂꯦꯞꯇꯅ ꯐꯪꯍꯟꯅꯕ ꯊꯕꯛ ꯄꯥꯏꯈꯠꯂꯤ꯫ ꯔꯤꯐꯥꯏꯅꯔꯤꯁꯤꯡꯗꯁꯨ ꯑꯦꯜ.ꯄꯤ.ꯖꯤ. ꯄ꯭ꯔꯗꯛꯁꯟꯒꯤ ꯆꯥꯡ ꯍꯦꯟꯒꯠꯅꯕ ꯑꯀꯟꯕ ꯏꯟꯁꯇ꯭ꯔꯛꯁꯟ ꯄꯤꯈ꯭ꯔꯦ꯫ ꯂꯥꯜ ꯑꯁꯤꯅ ꯃꯔꯝ ꯑꯣꯏꯔꯒ ꯗꯣꯃꯦꯁꯇꯤꯛ ꯁꯤꯂꯤꯟꯗꯔꯁꯤꯡ ꯕꯨꯀꯤꯡ ꯇꯧꯕꯒꯤ ꯃꯇꯝ ꯑꯁꯤ ꯅꯨꯃꯤꯠ 21ꯅꯤꯗꯒꯤ 25ꯅꯤ ꯐꯥꯎꯕ ꯁꯥꯡꯗꯣꯛꯈ꯭ꯔꯦ꯫ ꯂꯣꯏꯅꯅ ꯁ꯭ꯇꯦꯠ ꯒꯚꯔꯟꯃꯦꯟꯠꯇ ꯑꯦꯜ.ꯄꯤ.ꯖꯤ. ꯁꯄ꯭ꯂꯥꯏ ꯆꯦꯟꯅꯕꯗ ꯁꯦꯀ꯭ꯌꯨꯔꯤꯇꯤ ꯄꯤꯅꯕ ꯈꯪꯍꯟꯈ꯭ꯔꯦ꯫ ꯂꯩꯕꯥꯛ ꯑꯁꯤꯒꯤ ꯑꯣꯏꯅ ꯆꯍꯤ ꯑꯃꯗ ꯑꯦꯜ.ꯄꯤ.ꯖꯤ. ꯃꯤꯂꯤꯌꯟ ꯇꯟ 31.3 ꯀꯟꯖꯨꯝ ꯇꯧꯔꯤ꯫ ꯃꯁꯤꯒꯤ ꯃꯅꯨꯡꯗ ꯆꯥꯗ 77ꯇꯤ ꯗꯣꯃꯦꯁꯇꯤꯛ ꯁꯦꯛꯇꯔ, ꯍꯥꯏꯕꯗꯤ ꯌꯨꯝꯒꯤ ꯆꯥꯛꯊꯣꯡ ꯒ꯭ꯌꯥꯁꯀꯤ ꯑꯣꯏꯅ ꯁꯤꯖꯤꯟꯅꯕꯅꯤ, ꯑꯗꯨꯒ ꯑꯇꯩ ꯂꯦꯝꯍꯧꯔꯤꯕꯁꯤꯡ ꯑꯗꯨꯅ ꯍꯣꯇꯦꯜ ꯑꯃꯁꯨꯡ ꯔꯦꯁꯇꯨꯔꯦꯟꯠꯁꯤꯡꯅꯆꯤꯡꯕ ꯀꯃꯔꯁꯤꯌꯦꯜ ꯏꯁꯇꯥꯕ꯭ꯂꯤꯁꯃꯦꯟꯠꯁꯤꯡꯗ ꯁꯤꯖꯤꯟꯅꯕꯅꯤ ꯍꯥꯏꯔꯤ꯫ ꯑꯩꯈꯣꯏꯒꯤ ꯏꯃꯥꯂꯣꯟ ꯑꯣꯏꯔꯤꯕ ꯃꯅꯤꯄꯨꯔꯤ ꯂꯣꯜ ꯑꯁꯤ ꯅꯝꯁꯤꯟꯗꯨꯅ ꯊꯝꯕ ꯑꯃꯗꯤ ꯃꯥꯡꯈꯤꯕ ꯇꯥꯔꯕꯗꯤ ꯑꯩꯈꯣꯏ ꯄꯨꯝꯕ ꯃꯥꯡꯈꯤꯕ ꯇꯥꯕꯅꯤ꯫ ꯃꯔꯝ ꯑꯗꯨꯅ ꯃꯅꯤꯄꯨꯔ ꯁꯔꯀꯥꯔꯒꯤ ꯂꯣꯏꯁꯪꯁꯤꯡꯗ ꯗ꯭ꯔꯥꯐꯇꯤꯡ ꯇꯧꯕꯗ ꯏꯃꯥꯂꯣꯟꯒꯤ ꯃꯍꯨꯠꯇ ꯑꯇꯣꯞꯄ ꯂꯣꯜ ꯑꯣꯏꯅ ꯁꯤꯖꯤꯟꯅꯔꯤꯕꯁꯤ MSFꯅ ꯍꯛꯆꯤꯟꯅ ꯂꯧꯏ꯫ ꯑꯗꯨꯅ ꯗꯤꯄꯥꯔꯠꯃꯦꯟꯠꯀꯤ ꯆꯦꯔꯣꯜ ꯈꯨꯗꯤꯡꯃꯛ ꯏꯃꯥꯂꯣꯜꯗ ꯊꯣꯛꯅꯕ ꯊꯕꯛ ꯄꯥꯏꯈꯠꯄꯤꯌꯨ ꯍꯥꯏꯅ ꯀ꯭ꯋꯥꯀꯩꯊꯦꯜꯗ ꯂꯩꯕ MSFꯀꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯃꯍꯩꯔꯣꯏ ꯂꯨꯞ ꯑꯁꯤꯒꯤ ꯖꯦꯅꯦꯔꯦꯜ ꯁꯦꯀ꯭ꯔꯦꯇꯔꯤ ꯁꯨꯟꯗꯔ ꯈꯨꯃꯟꯅ ꯐꯣꯡꯗꯣꯛꯈ꯭ꯔꯦ꯫ ꯃꯍꯥꯛꯅ ꯍꯥꯏ, ꯃꯍꯩꯔꯣꯏꯁꯤꯡꯅ ꯇꯝꯂꯤꯕ ꯇꯦꯛꯁꯕꯨꯛꯁꯤꯡ ꯑꯁꯤ ꯃꯅꯤꯄꯨꯔꯤ ꯂꯣꯜꯗ ꯑꯣꯏꯅ ꯇꯝꯍꯟꯅꯕ ꯃꯃꯥꯡ ꯆꯍꯤ 2025ꯒꯤ ꯃꯦ 12ꯗ ꯃꯅꯤꯄꯨꯔ ꯒꯕꯔꯅꯔꯗ ꯃꯦꯃꯣꯔꯦꯟꯗꯝ ꯄꯤꯁꯤꯟꯗꯨꯅ ꯇꯛꯁꯤꯟꯈ꯭ꯔꯕꯅꯤ꯫ ꯑꯗꯨꯕꯨ ꯊꯕꯛ ꯑꯣꯏꯅ ꯑꯣꯟꯊꯣꯔꯛꯇꯕꯗꯒꯤ ꯃꯃꯥꯡ ꯆꯍꯤ ꯅꯕꯦꯝꯕꯔ 12ꯗꯒꯤ MSFꯅ ꯃꯍꯩꯔꯣꯏꯁꯤꯡꯒ ꯂꯣꯏꯅꯅ ꯍ꯭ꯌꯨꯃꯦꯟ ꯆꯦꯟ ꯁꯦꯝꯗꯨꯅ ꯈꯣꯡꯖꯪ ꯀꯌꯥ ꯆꯪꯁꯤꯟꯈ꯭ꯔꯕꯁꯨ ꯍꯧꯖꯤꯛ ꯐꯥꯎꯕ ꯁꯔꯀꯥꯔꯒꯤ ꯃꯥꯏꯀꯩꯗꯒꯤ ꯔꯦꯁꯄꯣꯟꯁ ꯑꯃꯠꯇ ꯂꯥꯛꯇꯦ ꯍꯥꯏꯅ ꯄꯦꯟꯗꯕ ꯐꯣꯡꯗꯣꯛꯂꯗꯨꯅ ꯃꯅꯤꯄꯨꯔ ꯑꯣꯐꯤꯁꯤꯌꯦꯜ ꯂꯦꯡꯒ꯭ꯋꯦꯖ ꯑꯦꯛ 1979 ꯑꯁꯤ ꯍꯧꯖꯤꯛ ꯐꯥꯎꯕ ꯁꯔꯀꯥꯔꯒꯤ ꯃꯥꯏꯀꯩꯗꯒꯤ ꯆꯠꯅꯍꯟꯗꯅ ꯊꯝꯂꯤꯕ ꯀꯔꯤꯒꯤꯅꯣ? ꯍꯧꯖꯤꯛ ꯆꯠꯊꯔꯤꯕ ꯑꯦꯁꯦꯝꯕ꯭ꯂꯤ ꯃꯤꯐꯝ ꯑꯁꯤꯒꯤ ꯀꯣꯏꯁꯟ ꯑꯃꯁꯨꯡ ꯑꯟꯁꯔꯗ ꯃꯅꯤꯄꯨꯔꯤ ꯂꯣꯜ ꯑꯁꯤ ꯁꯤꯖꯤꯟꯅꯔꯤꯕꯅꯤ꯫ ꯇꯦꯛꯁꯕꯨꯛꯁꯤꯡ ꯑꯁꯤ ꯃꯅꯤꯄꯨꯔꯤ ꯂꯣꯜꯗ ꯍꯟꯗꯣꯛꯇꯨꯅ ꯇꯝꯅꯕ MSFꯅ ꯆꯪꯁꯤꯜꯂꯤꯕ ꯈꯣꯡꯖꯪ ꯑꯁꯤꯒ ꯃꯔꯤ ꯂꯩꯅꯅ ꯃꯍꯩꯔꯣꯏ ꯂꯨꯞ ꯑꯁꯤꯒꯤ ꯄ꯭ꯔꯁꯤꯗꯦꯟꯠꯅ ꯂꯨꯆꯤꯡꯕ ꯃꯤꯑꯣꯏ ꯑꯍꯨꯝꯅ ꯁꯥꯕ ꯇꯤꯝ ꯑꯃꯅ Department of Language Planning and Implementationꯒꯤ ꯗꯤꯔꯦꯛꯇꯔꯒ ꯎꯅꯗꯨꯅ ꯋꯥꯔꯤ ꯁꯥꯕꯗ ꯕꯣꯁꯦꯝꯒꯤ ꯃꯈꯥꯗ ꯂꯩꯕ ꯃꯍꯩꯂꯣꯏꯁꯪꯁꯤꯡꯒꯤ ꯑꯣꯏꯅ ꯀ꯭ꯂꯥꯁ 1ꯗꯒꯤ 5 ꯐꯥꯎꯕꯒꯤ ꯑꯣꯏꯅ ꯇꯝꯒꯗꯕ ꯂꯥꯏꯔꯤꯛꯁꯤꯡ ꯃꯅꯤꯄꯨꯔꯤ ꯂꯣꯜꯗ ꯍꯟꯗꯣꯛꯄ ꯂꯣꯏꯔꯦ꯫ ꯃꯦꯊꯃꯦꯇꯤꯛꯁꯀꯤ ꯑꯣꯏꯅ ꯀ꯭ꯂꯥꯁ 6ꯇꯒꯤ 8 ꯐꯥꯎꯕ ꯃꯅꯤꯄꯨꯔꯤꯗ ꯍꯟꯗꯣꯛꯄꯒꯤ ꯊꯕꯛ ꯆꯥꯗ 50 ꯂꯣꯏꯁꯤꯜꯂꯛꯂꯦ ꯍꯥꯏꯕ ꯇꯔꯥꯝꯅ ꯑꯣꯛꯏ꯫ ꯑꯊꯨꯕ ꯃꯇꯝꯗ ꯇꯦꯛꯁꯕꯨꯛꯁꯤꯡ ꯃꯅꯤꯄꯨꯔꯤꯗ ꯇꯝꯍꯟꯅꯕ ꯊꯕꯛꯁꯤꯡ ꯃꯄꯨꯡ ꯐꯥꯅ ꯄꯥꯡꯊꯣꯛꯄꯤꯌꯨ ꯍꯥꯏꯈꯤ꯫ ꯀꯨꯝꯖꯥ 2023 ꯃꯦ 3ꯗꯒꯤ ꯊꯣꯛꯂꯛꯂꯤꯕ ꯀꯥꯡꯂꯨꯞꯀꯤ ꯏꯔꯥꯡ ꯑꯁꯤꯅ ꯃꯔꯝ ꯑꯣꯏꯔꯒ ꯃꯣꯔꯦꯗ ꯈꯨꯟꯗꯥꯔꯤꯕ ꯃꯩꯇꯩ ꯑꯃꯁꯨꯡ ꯀꯨꯀꯤ ꯐꯨꯔꯨꯞ ꯑꯅꯤꯃꯛ ꯆꯞ ꯃꯥꯟꯅꯅ ꯈꯨꯟꯗꯥꯃꯤꯟꯅꯔꯤ꯫ ꯑꯗꯨꯕꯨ ꯃꯁꯤꯒꯤ ꯋꯥꯔꯣꯏꯁꯤꯟ ꯑꯁꯤ ꯄꯨꯔꯛꯀꯦ ꯍꯥꯏꯔꯕꯗꯤ ꯈꯨꯟꯗꯥꯃꯤꯟꯅꯔꯤꯕ ꯃꯩꯇꯩ ꯑꯃꯁꯨꯡ ꯀꯨꯀꯤ ꯐꯨꯔꯨꯞ ꯑꯅꯤ ꯄꯨꯟꯅ ꯐꯝꯃꯤꯟꯅꯗꯨꯅ ꯍꯥꯟꯅꯒꯨꯝꯅ ꯅꯨꯡꯁꯤ ꯆꯥꯟꯅꯅ ꯍꯤꯡꯃꯤꯟꯅꯗꯨꯅ ꯃꯣꯔꯦ ꯑꯁꯤ ꯃꯣꯗꯦꯜ ꯇꯥꯎꯟ ꯑꯃ ꯑꯣꯏꯅ ꯁꯦꯝꯒꯠꯃꯤꯟꯅꯁꯤ ꯍꯥꯏꯅ ꯃꯩꯇꯩ ꯀꯥꯎꯟꯁꯤꯜ ꯃꯣꯔꯦꯒꯤ ꯄ꯭ꯔꯁꯤꯗꯦꯟꯠ ꯃꯌꯥꯡꯂꯝꯕꯝ ꯊꯣꯏꯕ ꯃꯩꯇꯩꯅ ꯐꯣꯡꯗꯣꯛꯈ꯭ꯔꯦ꯫ ꯀꯥꯡꯄꯣꯛꯄꯤ ꯗꯤꯁꯇ꯭ꯔꯤꯛꯇ ꯄ꯭ꯔꯤ-ꯐꯦꯕ꯭ꯔꯤꯀꯦꯇꯦꯗ ꯇꯦꯝꯄꯔꯔꯤ ꯁꯦꯜꯇꯔ ꯍꯣꯝ 1100 ꯌꯥꯎꯅ ꯗꯤꯁꯇ꯭ꯔꯤꯛ ꯇꯔꯦꯠꯇ ꯄꯨꯟꯅ ꯍꯣꯝ 3000 ꯁꯥꯈꯤ ꯍꯥꯏꯅ ꯂꯩꯉꯥꯛꯀꯤ ꯃꯥꯏꯀꯩꯗꯒꯤ ꯊꯝꯂꯛꯂꯤ꯫ ꯋꯥꯐꯝ ꯑꯁꯤ ꯐꯝꯈꯤꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯐꯝꯗ IDPꯁꯤꯡꯒꯤꯗꯃꯛ ꯀꯔꯤ ꯈꯣꯡꯊꯥꯡ ꯂꯧꯈꯠꯂꯕꯒꯦ ꯍꯥꯏꯅ ꯀꯣꯡꯒ꯭ꯔꯦꯁꯀꯤ MLA Okram ꯁꯨꯔꯖꯀꯨꯃꯥꯔꯅ ꯁ꯭ꯇꯥꯔ ꯀ꯭ꯋꯦꯁꯟ ꯑꯣꯏꯅ ꯄꯨꯈꯠꯂꯛꯈꯤꯕ ꯋꯥꯍꯪꯒꯤ ꯄꯥꯎꯈꯨꯝ ꯑꯣꯏꯅ ꯊꯝꯈꯤꯕꯅꯤ꯫ ꯀ꯭ꯋꯦꯁꯟ ꯑꯋꯥꯔ ꯃꯇꯝꯗ MLA ꯁꯨꯔꯖꯀꯨꯃꯥꯔꯅ ꯂꯨꯄꯥ ꯀꯔꯣꯔ 140 ꯍꯦꯟꯕꯒꯤ ꯁꯦꯟꯐꯝ ꯆꯪꯅ ꯁꯥꯈꯤꯕ ꯄ꯭ꯔꯤ-ꯐꯦꯕ꯭ꯔꯤꯀꯦꯇꯦꯗ ꯇꯦꯝꯄꯔꯔꯤ ꯁꯦꯜꯇꯔ ꯍꯣꯝꯁꯤꯡ ꯑꯁꯤꯒꯤ ꯑꯣꯏꯔꯤꯕ ꯐꯤꯕꯝ, PMAYGꯒꯤ ꯃꯈꯥꯗ ꯌꯨꯝ ꯁꯥꯅꯕ ꯂꯨꯄꯥ 1,70,000 ꯄꯤꯔꯤꯕ ꯑꯁꯤꯒꯤ ꯃꯊꯛꯇ ꯁꯦꯜ ꯆꯪꯅ ꯕꯤꯜꯗꯤꯡ ꯑꯣꯏꯅ ꯁꯥꯈꯤꯕꯁꯤꯡꯗ ꯁ꯭ꯄꯦꯁꯤꯑꯦꯜ ꯄꯦꯀꯦꯖ ꯄꯤꯕꯒꯤ ꯋꯥꯐꯝ ꯂꯩꯕ꯭ꯔꯥ ꯑꯃꯗꯤ ꯂꯩꯉꯥꯛꯅ ꯉꯁꯤ ꯐꯥꯎꯕ IDPꯁꯤꯡꯒꯤ ꯀꯔꯤ ꯌꯥꯏꯐ ꯊꯧꯔꯥꯡ ꯄꯥꯏꯈꯠꯂꯕꯒꯦ ꯍꯥꯏꯅ ꯍꯪꯕ ꯋꯥꯍꯪ ꯍꯪꯈꯤ꯫ ꯋꯥꯍꯪ ꯑꯗꯨꯒꯤ ꯄꯥꯎꯈꯨꯝ ꯑꯣꯏꯅ IDPꯁꯤꯡꯒꯤꯗꯃꯛꯇ ꯃꯅꯤꯄꯨꯔ ꯄꯨꯂꯤꯁ ꯍꯥꯎꯁꯤꯡ ꯀꯣꯔꯄꯣꯔꯦꯁꯟꯅ ꯑꯦꯛꯖꯤꯀ꯭ꯌꯨꯇꯤꯚ ꯑꯦꯖꯦꯟꯁꯤ ꯑꯣꯏꯗꯨꯅ ꯆꯨꯔꯆꯥꯟꯄꯨꯔꯗ ꯄ꯭ꯔꯤ-ꯐꯦꯕ꯭ꯔꯤꯀꯦꯇꯦꯗ ꯇꯦꯝꯄꯔꯔꯤ ꯁꯦꯜꯇꯔ ꯍꯣꯝ 400, ꯏꯝꯐꯥꯜ ꯋꯦꯁꯇ 250, ꯊꯧꯕꯥꯜꯗ 200, ꯀꯛꯆꯤꯡꯗ 200, ꯕꯤꯁꯅꯨꯄꯨꯔꯗ 320, ꯀꯥꯡꯄꯣꯛꯄꯤꯗ 1100 ꯑꯃꯗꯤ ꯏꯝꯐꯥꯜ ꯏꯁꯇ 530 ꯁꯥꯈꯤ꯫ IDPꯁꯤꯡ ꯆꯪꯗꯕ ꯌꯥꯗ꯭ꯔꯕ ꯄꯣꯠꯂꯝꯁꯤꯡ ꯂꯩꯅꯕ ꯃꯤꯑꯣꯏ ꯑꯃꯗ ꯂꯨꯄꯥ 100 100 ꯔꯤꯂꯤꯐ ꯑꯦꯁꯤꯁꯇꯦꯟꯁ ꯄꯤꯔꯤ꯫ ꯏꯔꯥꯡ ꯑꯁꯤꯗ ꯂꯩꯈꯤꯗ꯭ꯔꯕ ꯃꯤꯑꯣꯏ 222ꯒꯤ ꯈ꯭ꯋꯥꯏꯗꯒꯤ ꯅꯛꯅꯕ ꯃꯤꯑꯣꯏ ꯑꯃꯃꯝꯗ ꯂꯨꯄꯥ ꯂꯥꯈ 10 10 ꯄꯤꯈ꯭ꯔꯦ꯫ ꯂꯣꯏꯅꯅ IDPꯁꯤꯡꯒꯤ ꯃꯔꯛꯇ ꯂꯩꯈꯤꯗꯕ ꯌꯥꯎꯔꯛꯄ ꯃꯇꯝꯗ ꯃꯊꯧ ꯃꯉꯝ ꯄꯥꯡꯊꯣꯛꯅꯕ ꯂꯨꯄꯥ 30,000 30,000 ꯄꯤꯈ꯭ꯔꯦ ꯍꯥꯏꯈꯤ꯫ ꯃꯥꯔꯆ 6ꯇ ꯅꯧꯅ ꯔꯤꯂꯤꯖ ꯇꯧꯈꯤꯕ ꯃꯅꯤꯄꯨꯔꯤ ꯐꯤꯂꯝ ꯕꯨꯡꯅ ꯍꯧꯖꯤꯛ ꯐꯥꯎꯕꯗ ꯂꯨꯄꯥ ꯀꯔꯣꯔ 2 ꯍꯦꯟꯅ ꯇꯥꯟꯕ ꯉꯝꯂꯦ꯫ ꯔꯤꯂꯤꯖ ꯇꯧꯕ ꯅꯨꯃꯤꯠꯇ ꯇꯥꯟꯈꯤꯕ ꯁꯦꯟꯐꯝ ꯂꯨꯄꯥ ꯂꯥꯈ 25ꯅꯤ꯫ ꯃꯊꯪꯒꯤ ꯅꯨꯃꯤꯠ ꯃꯥꯔꯆ 7ꯇ ꯂꯥꯈ 38, ꯃꯥꯔꯆ 8ꯗ ꯂꯥꯈ 42, ꯃꯥꯔꯆ 9ꯗ ꯂꯥꯈ 18, ꯃꯥꯔꯆ 10ꯗ ꯂꯥꯈ 15, ꯃꯥꯔꯆ 11ꯗ ꯂꯥꯈ 13 ꯇꯥꯟꯕ ꯉꯝꯈꯤ꯫ ꯉꯁꯤꯒꯤ ꯑꯣꯏꯅ ꯇꯥꯟꯈꯤꯕ ꯉꯝꯕ ꯁꯦꯟꯐꯝꯒꯤ ꯔꯤꯄꯣꯔꯠ ꯍꯧꯖꯤꯛ ꯐꯥꯎꯕ ꯊꯥꯗꯣꯛꯄ ꯂꯩꯇ꯭ꯔꯤ꯫ ꯂꯛꯁꯃꯤ ꯄ꯭ꯔꯤꯌꯥ ꯗꯦꯕꯤꯅ ꯏꯕ ꯑꯃꯁꯨꯡ ꯗꯤꯔꯦꯛꯁꯟ ꯄꯤꯕ ꯐꯤꯂꯝ ꯑꯁꯤ ꯀꯨꯝꯖꯥ 2024ꯗ ꯄꯨꯊꯣꯛꯈꯤꯕꯅꯤ꯫ ꯐꯤꯂꯝ ꯑꯁꯤꯗ ꯃꯔꯨꯑꯣꯏꯕ ꯁꯛꯇꯝ ꯂꯥꯡꯂꯤꯕꯁꯤꯡꯗꯤ ꯒꯨꯟꯒꯨꯟ ꯀꯤꯞꯒꯦꯟ, ꯕꯂꯥ ꯍꯤꯖꯝ, ꯑꯉꯣꯝ ꯁꯅꯥꯃꯇꯨꯝ, ꯕꯤꯀ꯭ꯔꯝ ꯀꯣꯜꯁꯔ, ꯅꯦꯇꯤꯌꯥ ꯉꯥꯡꯕꯝ, ꯖꯦꯅꯤ ꯈꯨꯔꯥꯏ, ꯍꯃꯣꯝ ꯁꯗꯥꯅꯟꯗ, ꯊꯧꯗꯥꯝ ꯕ꯭ꯔꯖꯕꯤꯙꯨ, ꯃꯣꯙꯨꯕꯂꯥ ꯊꯧꯗꯥꯝ, ꯏꯙꯧ ꯒꯣꯔꯨꯃꯌꯨꯝ, ꯄ꯭ꯔꯤꯌꯣꯀꯨꯃꯥꯔ ꯑꯃꯗꯤ ꯑꯥꯔ.ꯀꯦ. ꯁꯣꯔꯣꯖꯤꯅꯤ꯫ ꯑꯦꯂꯦꯛꯁ ꯑꯦꯟꯇꯔꯇꯦꯟꯃꯦꯟꯠ, ꯆꯦꯛꯕꯣꯔꯗ ꯑꯦꯟꯇꯔꯇꯦꯟꯃꯦꯟꯠ ꯑꯃꯗꯤ ꯁꯨꯏꯇꯦꯕꯜ ꯄꯤꯛꯆꯔꯅ ꯄꯨꯊꯣꯛꯄ ꯐꯤꯂꯝ ꯑꯁꯤ ꯀꯨꯝꯖꯥ 2025ꯗ ꯁꯦꯟꯇ꯭ꯔꯦꯜ ꯕꯣꯔꯗ ꯑꯣꯐ ꯐꯤꯂꯝ ꯁꯥꯔꯇꯤꯐꯤꯀꯦꯠꯅ U certificate ꯄꯤꯈꯤ꯫ ꯀꯨꯝꯖꯥ 2025ꯒꯤ ꯁꯦꯞꯇꯦꯝꯕꯔ 19ꯗ ꯏꯟꯗꯤꯌꯥꯒꯤ ꯑꯈꯟꯅꯕ ꯁꯤꯇꯤ ꯈꯔꯗ ꯔꯤꯂꯤꯖ ꯇꯧꯈꯤꯕ ꯐꯤꯂꯝ ꯑꯁꯤ ꯑꯍꯥꯟꯕꯗꯗꯤ ꯃꯤꯌꯥꯝꯅ ꯊꯣꯏꯗꯣꯛꯅ ꯈꯪꯅꯔꯝꯗꯦ꯫ British Academy of Film and Television Artꯀꯤ Best Children and Family Film Award ꯐꯪꯂꯕ ꯃꯇꯨꯡꯗ ꯃꯥꯔꯆ 3ꯗ ꯑꯃꯨꯛ ꯍꯟꯅ ꯔꯤꯂꯤꯖ ꯇꯧꯅꯕꯒꯤ ꯃꯁꯤꯡ ꯌꯥꯝꯂꯕ ꯃꯤꯌꯥꯝꯅ ꯄꯥꯝꯅꯕ ꯌꯦꯡꯅꯕ ꯍꯧꯔꯛꯈꯤ꯫ ꯍꯧꯖꯤꯛ ꯍꯧꯖꯤꯛ ꯐꯤꯂꯝ ꯑꯁꯤ ꯗꯦꯜꯂꯤ, ꯃꯨꯝꯕꯥꯏ, ꯀꯣꯜꯀꯇꯥ, ꯕꯦꯡꯒ꯭ꯂꯣꯔ, ꯒꯧꯍꯥꯇꯤ, ꯏꯝꯐꯥꯜꯅꯆꯤꯡꯕ ꯇꯣꯉꯥꯟ ꯇꯣꯉꯥꯟꯕ ꯁꯤꯇꯤꯁꯤꯡꯗ ꯎꯠꯂꯤ꯫ ꯐꯤꯂꯝ ꯑꯁꯤꯒꯤ ꯃꯔꯨꯑꯣꯏꯕ ꯋꯥꯔꯤꯗꯤ ꯆꯍꯤ ꯅꯧꯔꯤꯕ ꯕꯨꯡ ꯀꯧꯕ ꯅꯨꯄꯥꯃꯆꯥ ꯑꯃꯅ ꯏꯝꯐꯥꯜꯗ ꯃꯥꯒ ꯇꯔꯛ ꯇꯔꯛ ꯂꯩꯕꯒꯤ ꯃꯇꯥꯡꯗꯅꯤ꯫ ꯑꯄꯣꯛꯄ ꯃꯄꯥꯅ ꯃꯣꯔꯦꯗ ꯐꯔꯅꯤꯆꯔꯒꯤ ꯗꯨꯀꯥꯟ ꯍꯥꯡꯕ ꯆꯠꯈ꯭ꯔꯒ ꯑꯃꯨꯛ ꯍꯟꯅ ꯄꯥꯎ ꯐꯥꯎꯅꯕ ꯉꯝꯈꯤꯗꯦ꯫ ꯃꯤꯌꯥꯝꯅꯗꯤ ꯕꯨꯡꯒꯤ ꯑꯄꯣꯛꯄ ꯑꯗꯨ ꯂꯩꯈꯤꯗ꯭ꯔꯦ ꯍꯥꯏꯅ ꯄꯥꯎꯗꯝꯂꯕꯁꯨ, ꯆꯍꯤ ꯅꯧꯔꯤꯕ ꯅꯨꯄꯥꯃꯆꯥ ꯑꯗꯨꯅ ꯊꯥꯖꯕ ꯉꯝꯂꯝꯗꯦ꯫ ꯑꯆꯦꯠꯄ ꯐꯤꯔꯦꯞ ꯑꯃ ꯂꯧꯔꯗꯨꯅ ꯕꯨꯡꯅ ꯔꯥꯖꯨ ꯀꯧꯕ ꯃꯃꯥꯟꯅꯕ ꯑꯃꯒ ꯂꯣꯏꯅꯅ ꯃꯄꯥꯒꯤ ꯈꯣꯡꯒꯨꯜ ꯂꯤꯕ ꯆꯠꯄꯒꯤ ꯋꯥꯔꯤꯅꯤ꯫ ꯑꯗꯨꯕꯨ ꯑꯈꯨ ꯆꯤꯉꯥꯡꯕꯝ ꯑꯃꯁꯨꯡ ꯖꯣꯕꯤꯟ ꯕꯥꯂꯥꯄꯣꯅꯤꯌꯥꯅ ꯃ꯭ꯌꯨꯖꯤꯛ ꯗꯤꯔꯦꯛꯁꯟ ꯄꯤꯕ ꯐꯤꯂꯝ ꯑꯁꯤꯗ ꯆꯍꯤ ꯅꯧꯔꯤꯕ ꯒꯨꯟꯒꯨꯟ ꯀꯤꯞꯒꯦꯟꯅ ꯊꯣꯏꯗꯣꯛ ꯍꯦꯟꯗꯣꯛꯅ ꯁꯤꯡꯊꯥꯅꯤꯡꯉꯥꯏ ꯑꯣꯏꯕ ꯃꯑꯣꯡꯗ ꯑꯦꯛꯇꯤꯡ ꯇꯧꯕ ꯃꯔꯝꯅ ꯑꯌꯦꯡꯕ ꯄꯨꯝꯅꯃꯛꯀꯤ ꯄꯨꯛꯅꯤꯡ ꯁꯨꯝꯍꯠꯄ ꯉꯝꯂꯤ꯫ ꯐꯤꯂꯝ ꯑꯁꯤ Toronto International Film Festival, International South Asian Film Festival, Indian Film Festival, ꯑꯦꯗꯤꯂꯦꯗ ꯐꯤꯂꯝ ꯐꯦꯁꯇꯤꯚꯦꯜ, ꯃꯃꯤ ꯃꯨꯝꯕꯥꯏ ꯐꯤꯂꯝ ꯐꯦꯁꯇꯤꯚꯦꯜꯅꯆꯤꯡꯕ ꯇꯣꯉꯥꯟ ꯇꯣꯉꯥꯟꯕ ꯏꯟꯇꯔꯅꯦꯁꯅꯦꯜ ꯐꯤꯂꯝ ꯐꯦꯁꯇꯤꯚꯦꯜꯅꯆꯤꯡꯕꯁꯤꯡꯗ ꯁꯔꯨꯛ ꯌꯥꯕ ꯂꯩꯈ꯭ꯔꯕꯅꯤ꯫ ꯃꯈꯥ ꯇꯥꯔꯛꯄ ꯑꯔꯣꯏꯕ ꯄꯥꯎꯗ ꯑꯦꯗꯤꯇꯔ ꯀꯂꯝꯗꯒꯤ ꯃꯆꯪ ꯑꯣꯏꯕ ꯑꯃ ꯂꯧꯈꯠꯆꯔꯤ꯫ ꯑꯇꯣꯞꯄ ꯀꯥꯡꯂꯨꯞꯀꯤ ꯏꯔꯥꯡ ꯑꯃꯒꯤ ꯃꯃꯤ ꯎꯔꯛꯄ, ꯈꯨꯠꯂꯥꯏ ꯄꯥꯏꯕꯁꯤꯡ ꯃꯅꯤꯡ ꯇꯝꯍꯟꯒꯅꯨ, ꯍꯦꯛ ꯎꯕꯒ ꯀꯥꯞꯄꯨ꯫ ꯉꯁꯤꯗꯒꯤ ꯆꯍꯤ 60ꯔꯣꯝꯒꯤ ꯃꯃꯥꯡꯗ ꯂꯩꯔꯝꯕ ꯑꯍꯜ ꯂꯃꯟꯁꯤꯡꯅ ꯑꯉꯥꯡꯁꯤꯡꯗ ꯄꯨꯌꯥꯗ ꯍꯥꯏꯔꯝꯕꯅꯤ ꯍꯥꯏꯕ ꯋꯥꯐꯝ ꯈꯔ ꯐꯣꯡꯗꯣꯛꯂꯝꯃꯤ꯫ ꯎꯇꯣꯟ ꯋꯥꯇꯣꯟꯗ ꯂꯥꯎꯔꯔꯅꯤ, ꯅꯨꯡ ꯇꯥꯎꯔꯒꯅꯤ ꯑꯃꯁꯨꯡ ꯄꯨ ꯑꯍꯨꯝ ꯆꯥꯏꯅꯔꯒꯅꯤ ꯍꯥꯏꯕꯅꯆꯤꯡꯕꯁꯤꯡ ꯑꯁꯤꯅꯤ꯫ ꯑꯍꯜꯁꯤꯡ ꯑꯗꯨꯅ ꯄꯨꯌꯥꯒꯤ ꯋꯥꯐꯝꯁꯤꯡ ꯑꯗꯨ ꯆꯨꯝꯃꯤ ꯍꯥꯏꯔꯗꯨꯅ ꯎꯇꯣꯟ ꯋꯥꯇꯣꯟꯗ ꯂꯥꯎꯕ ꯍꯥꯏꯕꯁꯤ ꯋꯥ ꯌꯨꯡꯗꯨꯅ ꯃꯥꯏꯛ ꯄꯥꯜꯂꯒ ꯈꯣꯡꯂꯤꯕꯁꯤꯡ ꯑꯗꯨꯕꯨꯅꯤ꯫ ꯑꯗꯨꯒ ꯅꯨꯡ ꯇꯥꯎꯔꯒꯅꯤ ꯍꯥꯏꯔꯤꯕ ꯑꯁꯤꯅ ꯂꯝꯕꯤ ꯂꯝꯖꯥꯎ ꯈꯨꯗꯤꯡꯃꯛꯇ ꯅꯨꯡ ꯊꯥꯗꯨꯅ ꯃꯤꯌꯥꯝꯅ ꯆꯠꯅꯔꯤꯕ ꯂꯝꯕꯤꯁꯤꯡ ꯑꯁꯤꯕꯨꯅꯤ꯫ ꯑꯗꯨꯕꯨ ꯄꯨ ꯑꯍꯨꯝ ꯆꯥꯏꯅꯒꯅꯤ ꯍꯥꯏꯕ ꯋꯥꯐꯝ ꯑꯁꯤꯗꯤ ꯀꯔꯝꯕ ꯃꯇꯝꯗ ꯊꯣꯛꯄ ꯑꯃꯁꯨꯡ ꯄꯨ ꯑꯍꯨꯝ ꯍꯥꯏꯕꯁꯤ ꯀꯅꯥ ꯀꯅꯥꯕꯨꯅꯣ ꯍꯥꯏꯕꯗꯨꯗꯤ ꯑꯍꯜ ꯂꯃꯟꯁꯤꯡ ꯑꯗꯨꯅ ꯇꯥꯛꯄꯤꯔꯝꯗꯦ꯫ ꯍꯧꯖꯤꯛ ꯋꯥꯏ ꯁꯨꯝ ꯈꯜꯂꯨꯔꯒ ꯄꯨ ꯑꯍꯨꯝ ꯍꯥꯏꯕꯁꯤ ꯃꯅꯤꯄꯨꯔꯗ ꯌꯦꯜꯍꯧꯉꯩꯗꯒꯤ ꯈꯨꯟꯗꯥꯃꯤꯟꯅꯔꯛꯂꯕ ꯃꯩꯇꯩ, ꯅꯥꯒꯥ ꯑꯃꯁꯨꯡ ꯀꯨꯀꯤ ꯍꯥꯏꯕꯁꯤ ꯑꯣꯏꯔꯛꯀꯗꯧꯔꯤꯕꯔꯥ ꯍꯥꯏꯕ ꯑꯁꯤꯅꯤ꯫ ꯄꯨꯌꯥꯗ ꯍꯥꯏꯔꯝꯕ ꯃꯌꯥꯝ ꯑꯃ ꯆꯨꯝꯂꯒꯁꯨ ꯄꯨ ꯑꯍꯨꯝ ꯆꯥꯏꯅꯕꯒꯤ ꯋꯥꯐꯝ ꯑꯁꯤꯗꯤ ꯊꯣꯛꯇꯕ ꯑꯩꯈꯣꯏ ꯄꯨꯝꯅꯃꯛꯅ ꯌꯥꯝꯅ ꯀꯟꯅ ꯍꯣꯠꯅꯕꯒꯤ ꯇꯉꯥꯏꯐꯗꯕ ꯂꯩ꯫ ꯍꯧꯖꯤꯛ ꯍꯧꯖꯤꯛ ꯃꯅꯤꯄꯨꯔꯗ ꯈꯨꯟꯗꯥꯔꯤꯕ ꯀꯥꯡꯂꯨꯞꯁꯤꯡꯅ ꯑꯁꯤ ꯀꯥꯡꯕꯨ ꯑꯍꯨꯝ ꯊꯣꯛꯅ ꯄꯨꯟꯁꯤꯟꯅꯔꯛꯏ꯫ ꯃꯩꯇꯩ ꯍꯥꯏꯕ ꯑꯃ, ꯅꯥꯒꯥ ꯍꯥꯏꯕ ꯑꯃ ꯑꯃꯁꯨꯡ ꯀꯨꯀꯤ ꯍꯥꯏꯕ ꯑꯁꯤꯅꯤ꯫ ꯃꯩꯇꯩꯒ ꯀꯨꯀꯤꯒ ꯍꯥꯠꯅ ꯁꯨꯅꯕꯒꯤ ꯊꯧꯗꯣꯛ ꯊꯣꯛꯈ꯭ꯔꯦ, ꯑꯗꯨꯕꯨ ꯑꯩꯈꯣꯏ ꯃꯁꯦꯜꯒꯤ ꯃꯔꯛꯇ ꯊꯥꯖꯅꯕ ꯍꯥꯏꯕꯗꯨ ꯂꯩꯇꯕꯅ ꯀꯥꯡꯂꯨꯞꯀꯤ ꯏꯔꯥꯡ ꯑꯗꯨ ꯀꯔꯝꯕ ꯃꯇꯝꯗ ꯂꯣꯏꯁꯤꯜꯂꯦ ꯍꯥꯏꯗꯨꯅ ꯂꯧꯒꯗꯒꯦ ꯍꯥꯏꯕꯗꯨꯗꯤ ꯀꯅꯥꯅꯁꯨ ꯍꯥꯏꯕ ꯉꯝꯈꯤꯔꯣꯏ꯫ ꯅꯦꯁꯅꯦꯜ ꯍꯥꯏꯋꯦꯁꯤꯡꯗ ꯃꯩꯇꯩ ꯆꯠꯊꯣꯛ ꯆꯠꯁꯤꯟ ꯇꯧꯕꯗ ꯁꯥꯐꯕ ꯃꯐꯝ ꯂꯩꯍꯟꯕ ꯉꯝꯗꯔꯤ꯫ ꯀꯨꯀꯤ-ꯖꯣꯒꯤ ꯃꯤꯌꯥꯝꯅ ꯏꯝꯐꯥꯜꯗ ꯂꯥꯛꯎ ꯍꯥꯏꯕ ꯌꯥꯗꯔꯤ꯫ ꯃꯁꯤꯃꯛꯅ ꯇꯥꯛꯂꯤꯕꯗꯤ ꯃꯈꯣꯏ ꯏꯔꯥꯡ ꯇꯧꯈꯤꯒꯅꯤ, ꯅꯣꯡꯃꯩ ꯀꯥꯞꯈꯤꯒꯅꯤ, ꯃꯤ ꯍꯥꯠꯈꯤꯒꯅꯤ ꯍꯥꯏꯕꯅꯤ꯫ ꯑꯃꯔꯣꯝꯗ ꯃꯅꯤꯄꯨꯔ ꯂꯩꯉꯥꯛ ꯑꯃꯁꯨꯡ ꯁꯦꯟꯇ꯭ꯔꯦꯜ ꯒꯚꯔꯟꯃꯦꯟꯠꯅ ꯂꯝꯀꯦꯠ ꯂꯝꯍꯥꯏꯕ, ꯏꯔꯥꯡ ꯊꯣꯛꯍꯜꯂꯒ ꯅꯨꯡꯉꯥꯏꯖꯕ, ꯁꯦꯄꯔꯦꯠ ꯑꯦꯗꯃꯤꯅꯤꯁꯇ꯭ꯔꯦꯁꯟ ꯗꯤꯃꯥꯟ ꯇꯧꯔꯒ ꯃꯩꯇꯩꯁꯤꯡꯕꯨ ꯁꯥꯎꯍꯟꯅꯕ ꯍꯣꯠꯅꯔꯤꯕꯁꯤꯡ ꯑꯁꯤꯒꯤ ꯃꯊꯛꯇꯗꯤ ꯀꯔꯤꯒꯨꯝꯕ ꯃꯈꯜ ꯑꯃꯠꯇꯒꯤ ꯑꯀꯟꯕ ꯊꯕꯛ ꯂꯧꯈꯠꯄ ꯎꯗꯦ꯫ ꯃꯗꯨꯒꯤ ꯃꯍꯨꯠꯇ ꯐꯝꯗꯣꯜ ꯄꯤꯁꯤꯟꯗꯨꯅ ꯏꯀꯥꯏ ꯈꯨꯝꯅꯕ ꯎꯠꯄꯤꯕ ꯑꯃꯁꯨꯡ ꯃꯈꯣꯏꯅ ꯍꯥꯏꯕꯗ ꯏꯟꯕꯒꯤ ꯃꯑꯣꯡꯗ ꯂꯩꯔꯤ꯫ ꯃꯁꯤꯃꯛ ꯁꯦꯟꯇ꯭ꯔꯦꯜ ꯒꯚꯔꯟꯃꯦꯟꯠꯅ ꯃꯅꯤꯄꯨꯔ ꯒꯚꯔꯟꯃꯦꯟꯠꯇ ꯇꯧ ꯍꯥꯏꯔꯛꯄ꯭ꯔꯥ ꯍꯥꯏꯕꯗꯨꯃꯗꯤ ꯈꯪꯗ꯭ꯔꯦ꯫ ꯒꯚꯔꯟꯃꯦꯟꯠ ꯑꯁꯤꯒꯤ ꯁꯔꯨꯛ ꯑꯃꯁꯨ ꯑꯣꯏꯗꯨꯅ ꯁ꯭ꯇꯦꯠ ꯑꯁꯤꯒꯤ ꯗꯦꯄꯨꯇꯤ ꯆꯤꯐ ꯃꯤꯅꯤꯁꯇꯔꯒꯤ ꯐꯝꯁꯨ ꯄꯣꯔꯤꯕ ꯅꯦꯝꯆꯥ ꯀꯤꯞꯒꯦꯟꯅ ꯃꯅꯤꯄꯨꯔꯒꯤ ꯑꯄꯨꯟꯕꯒꯤ ꯋꯥ ꯉꯥꯡꯉꯨ ꯍꯥꯏꯕ ꯌꯥꯗ꯭ꯔꯤ꯫ ꯂꯝꯍꯦꯟ ꯇꯨꯍꯦꯟꯕꯁꯤꯡꯒꯤ ꯃꯊꯛꯇ ꯑꯀꯟꯕ ꯊꯕꯛ ꯂꯧꯈꯠꯂꯁꯤ ꯍꯥꯏꯅꯤꯡꯗ꯭ꯔꯤ꯫ ꯆꯍꯤ 2ꯒ ꯊꯥ 10 ꯁꯨꯖꯤꯟꯈ꯭ꯔꯕ ꯏꯔꯥꯡ ꯑꯁꯤ ꯃꯁꯥ ꯁꯝꯊꯍꯜꯂꯒ ꯃꯈꯣꯏꯅ ꯄꯥꯝꯂꯤꯕ ꯄꯣꯂꯤꯇꯤꯀꯦꯜ ꯁꯣꯂꯨꯁꯟ ꯑꯗꯨ ꯐꯪꯕ ꯉꯝꯒꯅꯤ ꯍꯥꯏꯅ ꯂꯧꯔꯤ꯫ ꯃꯁꯤꯃꯛꯅ ꯃꯅꯤꯄꯨꯔꯒꯤ ꯏꯔꯥꯡ ꯂꯣꯏꯁꯤꯟꯗꯅ ꯃꯈꯥ ꯇꯥꯅ ꯃꯈꯜ ꯃꯈꯥ ꯀꯌꯥꯒꯤ ꯊꯕꯛꯁꯤꯡ ꯂꯦꯞꯇꯅ ꯇꯧꯔꯤ꯫ ꯍꯟꯗꯛ ꯃꯔꯛ ꯎꯈ꯭ꯔꯨꯜ ꯗꯤꯁꯇ꯭ꯔꯤꯛꯀꯤ ꯂꯤꯇꯥꯟ ꯄꯨꯂꯤꯁ ꯁ꯭ꯇꯦꯁꯟꯅ ꯀꯣꯟꯕ ꯃꯐꯝ ꯈꯔꯗ ꯀꯥꯡꯄꯣꯛꯄꯤ ꯑꯃꯁꯨꯡ ꯅꯣꯅꯦ ꯗꯤꯁꯇ꯭ꯔꯤꯛꯀ ꯂꯣꯟꯅꯕ ꯃꯐꯝꯁꯤꯡꯗ ꯀꯨꯀꯤ ꯑꯃꯁꯨꯡ ꯅꯥꯒꯥ ꯐꯨꯔꯨꯞ ꯑꯅꯤꯒꯤ ꯃꯔꯛꯇ ꯇꯠꯇꯅ ꯅꯤꯡꯉꯥꯏ ꯁꯪꯗꯥꯅꯕꯒꯤ ꯊꯧꯗꯣꯛꯁꯤꯡ ꯊꯣꯛꯂꯤ꯫ ꯑꯁꯤꯒꯨꯝꯕ ꯊꯧꯗꯣꯛꯁꯤꯡ ꯑꯁꯤꯒꯤ ꯃꯔꯨꯑꯣꯏꯕ ꯃꯔꯝꯗꯤ ꯃꯈꯣꯏ ꯃꯈꯣꯏꯒꯤ ꯂꯝꯈꯩꯒꯤ ꯁꯔꯨꯛꯁꯤꯡ ꯃꯨꯟꯅꯔꯛꯄꯅꯤ꯫ ꯀꯨꯀꯤ ꯐꯨꯔꯨꯞꯀꯤ ꯀꯥꯡꯕꯨꯅ ꯃꯈꯣꯏꯅ ꯅꯝꯅ ꯈꯨꯟꯗꯥꯕ ꯃꯐꯝꯁꯤꯡ ꯄꯥꯛꯊꯣꯛ ꯆꯥꯎꯊꯣꯛꯍꯟꯕ ꯄꯥꯝꯃꯤ, ꯑꯗꯨꯒ ꯅꯥꯒꯥꯁꯤꯡꯅ ꯃꯈꯣꯏꯅ ꯅꯝꯅ ꯇꯥꯔꯒ ꯂꯩꯔꯤꯕ ꯂꯝꯒꯤ ꯁꯔꯨꯛꯁꯤꯡꯗꯤ ꯀꯨꯀꯤꯁꯤꯡꯅ ꯈꯨꯟꯗꯥꯁꯤꯜꯂꯛꯄ ꯎꯕꯗ ꯋꯥꯔꯧꯔꯤ꯫ ꯃꯈꯣꯏ ꯃꯈꯣꯏꯒꯤ ꯐꯨꯔꯨꯞꯀꯤ ꯁꯥꯒꯠꯅꯈꯤꯕ ꯂꯥꯜꯍꯧꯕꯁꯤꯡ ꯐꯣꯡꯅ ꯊꯣꯛꯅꯔꯛꯇꯨꯅ ꯑꯄꯨꯟꯕ ꯃꯅꯤꯄꯨꯔ ꯍꯥꯏꯕꯗꯨꯒꯤ ꯋꯥꯡꯃꯗ ꯊꯝꯂꯒ ꯃꯆꯦꯠ ꯃꯀꯥꯏꯒꯤ ꯋꯥꯈꯜꯂꯣꯟꯗ ꯌꯨꯝ ꯃꯩ ꯊꯥꯅꯔꯛꯂꯤ꯫ ꯍꯥꯏꯔꯤꯕ ꯏꯔꯥꯡꯁꯤꯡ ꯑꯁꯤ ꯉꯥꯏꯍꯥꯛ ꯂꯩꯇꯅ ꯊꯣꯛꯂꯛꯂꯤ꯫ ꯃꯁꯤꯕꯨ ꯊꯦꯡꯅꯕ ꯂꯩꯉꯥꯛꯅ ꯍꯦꯟꯅ ꯀꯟꯕ ꯊꯧꯔꯥꯡ ꯀꯌꯥꯃꯔꯨꯝ ꯄꯥꯏꯈꯠꯄꯗꯤ ꯎꯔꯦ, ꯑꯗꯨꯕꯨ ꯆꯞ ꯆꯥꯅ ꯏꯔꯥꯡ ꯂꯥꯛꯁꯤꯟꯕ ꯍꯥꯏꯕꯗꯨꯃꯛꯇꯤ ꯉꯝꯗ꯭ꯔꯤ꯫ ꯈꯨꯠꯂꯥꯏ ꯄꯥꯏꯕ ꯂꯨꯞ ꯀꯌꯥꯃꯔꯨꯝ ꯐꯣꯡꯅ ꯊꯣꯛꯅꯔꯛꯂꯤ, ꯃꯈꯣꯏ ꯃꯁꯦꯜꯒꯤ ꯃꯔꯛꯇ ꯎꯪꯈꯠꯅꯔꯛꯂꯤ꯫ ꯃꯤꯌꯥꯝꯕꯨ ꯈꯨꯠꯂꯥꯏ ꯑꯣꯏꯅ ꯁꯤꯖꯤꯟꯅꯔꯒ ꯂꯝ ꯃꯨꯟꯅꯕꯒꯤ ꯂꯥꯟꯐꯝ ꯑꯁꯤꯗ ꯆꯥꯎꯅ ꯏꯔꯥꯡ ꯊꯣꯛꯂꯤ꯫ ꯑꯁꯤꯒꯨꯝꯕ ꯐꯤꯚꯝ ꯑꯃ ꯃꯥꯌꯣꯛꯅꯗꯨꯅ ꯂꯩꯔꯤꯉꯩꯗ ꯏꯝꯐꯥꯜ ꯎꯈ꯭ꯔꯨꯜ ꯂꯝꯕꯤꯒꯤ ꯂꯤꯇꯥꯟ ꯃꯌꯥꯗ ꯋꯤꯡꯒꯔ ꯑꯃ ꯌꯥꯎꯅ ꯒꯥꯔꯤ ꯑꯍꯨꯝꯗ ꯂꯥꯛꯄ ꯇꯥꯡꯈꯨꯜ 21 ꯈꯨꯠꯂꯥꯏ ꯄꯥꯏꯕ ꯀꯨꯀꯤ ꯃꯤꯂꯤꯇꯦꯟꯠꯁꯤꯡꯅ ꯒꯥꯔꯤꯒ ꯂꯣꯏꯅꯅ ꯐꯥꯔꯒ ꯄꯨꯈꯤꯕꯒꯤ ꯋꯥꯊꯣꯛ ꯑꯃ ꯊꯣꯛꯈꯤ꯫ ꯑꯃꯔꯣꯝꯗ, ꯇꯥꯡꯈꯨꯜꯁꯤꯡꯅ ꯑꯣꯏꯒꯅꯤ ꯍꯥꯏꯅ ꯊꯥꯖꯅꯕ ꯀꯥꯡꯕꯨ ꯑꯃꯅ ꯀꯨꯀꯤꯒꯤ ꯃꯤꯑꯣꯏ ꯑꯅꯤ ꯐꯥꯔꯒ ꯄꯨꯈꯤ꯫ ꯈꯨꯠꯂꯥꯏ ꯄꯥꯏꯕ ꯀꯥꯡꯕꯨꯁꯤꯡꯅ ꯃꯤꯆꯝ ꯃꯤꯌꯥꯝꯕꯨ ꯀꯤꯗꯅꯦꯞ ꯇꯧꯔꯒ ꯄꯨꯈꯤꯕ ꯍꯥꯏꯕꯁꯤꯃꯛ ꯃꯅꯤꯄꯨꯔꯗ ꯑꯅꯧꯕ ꯀꯥꯡꯂꯨꯞꯀꯤ ꯏꯔꯥꯡ ꯑꯃ ꯑꯃꯨꯛ ꯊꯣꯔꯛꯄ ꯌꯥꯕꯒꯤ ꯑꯣꯏꯊꯣꯛꯄ ꯅꯛꯁꯤꯜꯂꯛꯂꯕꯅꯤ꯫ ꯃꯤꯆꯝ ꯐꯥꯔꯛꯄ ꯑꯃꯗꯤ ꯑꯁꯤ ꯑꯅꯥ ꯌꯥꯎꯔꯛꯂꯕꯅꯤꯅ ꯏꯔꯥꯡ ꯑꯁꯤ ꯍꯦꯟꯅ ꯆꯥꯎꯊꯣꯔꯛꯀꯗ꯭ꯔꯥ ꯍꯥꯏꯕꯒꯤ ꯑꯀꯤꯕ ꯂꯩꯔꯤ꯫ ꯑꯗꯨꯕꯨ ꯇꯥꯡꯈꯨꯜꯒꯤ ꯃꯤꯑꯣꯏ 21 ꯑꯗꯨꯗꯤ ꯊꯥꯗꯣꯔꯛꯈ꯭ꯔꯦ, ꯑꯗꯨꯒ ꯀꯨꯀꯤꯒꯤ ꯃꯤꯑꯣꯏ ꯑꯅꯤ ꯑꯗꯨꯗꯤ ꯁꯤꯅ ꯐꯪꯈ꯭ꯔꯦ꯫ ꯃꯔꯝ ꯑꯗꯨꯅ ꯃꯅꯤꯄꯨꯔ ꯒꯚꯔꯟꯃꯦꯟꯠꯅ ꯌꯥꯝꯅ ꯃꯤꯠꯌꯦꯡ ꯁꯥꯟꯅ ꯌꯦꯡꯕꯒꯤ ꯇꯉꯥꯏꯐꯗꯕ ꯂꯩ꯫ ꯍꯧꯖꯤꯛ ꯊꯣꯛꯂꯤꯕ ꯑꯅꯧꯕ ꯋꯥꯊꯣꯛ ꯑꯁꯤꯒꯤ ꯃꯔꯨꯝꯗ ꯅꯣꯡꯃꯩ ꯄꯥꯏꯕ ꯃꯤꯑꯣꯏ ꯑꯃ ꯆꯦꯟꯅꯔꯤ꯫ ꯑꯣꯇꯣꯃꯦꯇꯤꯛ ꯔꯥꯏꯐꯜ ꯄꯥꯏꯕ ꯃꯤꯑꯣꯏ ꯃꯌꯥꯝ ꯑꯃ ꯀꯨꯀꯤ ꯑꯃꯁꯨꯡ ꯅꯥꯒꯥꯒꯤ ꯃꯔꯛꯇ ꯂꯩꯁꯤꯟꯗꯨꯅ ꯑꯁꯦꯡꯕ ꯇꯥꯟꯖꯥ ꯉꯥꯏꯗꯨꯅ ꯂꯩꯔꯛꯄꯁꯤ ꯀꯨꯏꯔꯦ꯫ ꯃꯔꯝ ꯑꯗꯨꯅ ꯃꯅꯤꯄꯨꯔꯗ ꯑꯅꯧꯕ ꯏꯔꯥꯡ ꯑꯃ ꯊꯣꯛꯂꯛꯄ ꯌꯥꯕꯒꯤ ꯐꯤꯚꯝ ꯑꯃ ꯎꯔꯛꯂꯤꯕꯁꯤ ꯂꯥꯛꯁꯤꯟꯒꯦ ꯍꯥꯏꯕ ꯇꯥꯔꯒꯗꯤ ꯈꯨꯠꯂꯥꯏ ꯄꯥꯏꯕ ꯂꯨꯞ ꯃꯌꯥꯝ ꯆꯠꯊꯣꯛ ꯆꯠꯁꯤꯟ ꯑꯃꯁꯨꯡ ꯃꯤꯌꯥꯝꯒꯤ ꯃꯔꯛꯇ ꯂꯩꯁꯤꯜꯂꯒ ꯀꯥꯡꯂꯨꯞꯀꯤ ꯏꯔꯥꯡ ꯊꯣꯛꯅꯅꯕ ꯁꯤꯜꯂꯤꯕꯁꯤꯡ ꯑꯁꯤꯒꯤ ꯃꯤ ꯃꯔꯛꯇ ꯃꯅꯤꯡ ꯇꯝꯍꯟꯕ ꯆꯨꯝꯗꯦ꯫ ꯏ-ꯄꯥꯎ ꯅꯤꯡꯊꯤꯅ ꯂꯧꯔꯒ ꯑꯀꯛꯅꯕ ꯃꯇꯝꯒꯤ ꯃꯅꯨꯡꯗ ꯆꯤꯡꯒꯤ ꯂꯝꯗ ꯃꯅꯤꯡ ꯇꯧꯔꯤꯕ ꯈꯨꯠꯂꯥꯏ ꯄꯥꯏꯕꯁꯤꯡ ꯑꯁꯤ ꯂꯥꯛꯁꯤꯟꯕꯗ ꯂꯥꯟꯃꯤ ꯁꯤꯖꯤꯟꯅꯒꯦꯔꯥ ꯅꯠꯇ꯭ꯔꯒ ꯄꯦꯔꯥꯃꯤꯂꯤꯇꯔꯤ ꯐꯣꯔꯁ ꯁꯤꯖꯤꯟꯅꯒꯦꯔꯥ ꯑꯃ ꯇꯧꯍꯧꯗ꯭ꯔꯒꯗꯤ ꯏꯔꯥꯡ ꯑꯁꯤ ꯍꯦꯟꯅ ꯆꯥꯎꯊꯣꯔꯛꯄ ꯌꯥꯏ꯫ ꯃꯇꯥꯡ ꯑꯁꯤꯗ ꯄꯟꯖꯅꯤꯡꯕ ꯋꯥꯐꯝꯗꯤ ꯂꯣꯒꯤ ꯃꯥꯌꯣꯛꯇ ꯊꯕꯛ ꯇꯧꯕꯁꯤꯡ ꯊꯤꯡꯂꯨꯕꯒꯤ ꯃꯍꯨꯠꯇ ꯍꯦꯛ ꯎꯕꯒ ꯀꯥꯞꯊꯠꯅꯕ ꯄꯥꯋꯔ ꯄꯤꯕꯒ ꯂꯣꯏꯅꯅ ꯁ꯭ꯇꯦꯠꯀꯤ ꯂꯩꯔꯤꯕ ꯐꯣꯔꯁ ꯑꯃꯁꯨꯡ ꯁꯦꯟꯇ꯭ꯔꯦꯜ ꯐꯣꯔꯁꯁꯤꯡꯒ ꯈꯨꯠꯁꯝꯅꯔꯒ ꯇꯦꯔꯣꯔꯤꯁꯠꯁꯤꯡꯒꯤ ꯂꯝꯕꯤ ꯊꯤꯡꯅꯕ ꯍꯣꯠꯅꯒꯗꯕꯅꯤ꯫